ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯕꯤꯅꯥ ꯃꯣꯏꯔꯥꯡ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯇꯈꯦꯜꯂꯩ ꯅꯨꯄꯤ ꯑꯃ ꯑꯣꯏꯕꯒꯤ ꯅꯤꯡꯊꯤꯅ ꯏꯔꯨꯖ ꯃꯥꯏꯊꯖꯔꯗꯨꯅ, ꯆꯤꯡꯍꯤ ꯁꯝꯕꯥꯜ ꯂꯥꯡꯂꯗꯨꯅ, ꯑꯎꯕ ꯀꯅꯥꯕꯨ ꯉꯥꯎꯍꯜꯂꯒꯦ ꯃꯇꯥꯒꯨꯝ ꯃꯨꯀꯥꯛꯂꯩ ꯃꯆꯨꯒꯤ ꯐꯅꯦꯛ ꯑꯃ ꯁꯦꯠꯂꯗꯨꯅ, ꯁꯨꯃꯥꯡ ꯃꯇꯣꯜ ꯑꯗꯨꯗ ꯅꯨꯃꯤꯗꯥꯡ ꯋꯥꯏꯔꯝꯒꯤ ꯂꯥꯏꯙꯨꯞ ꯊꯥꯎꯃꯩ ꯀꯠꯅꯕ ꯍꯥꯏꯗꯨꯅ ꯂꯩ ꯈꯔ ꯍꯦꯛꯇꯨꯅ ꯂꯩꯔꯝꯃꯤ꯫ ꯅꯤꯡꯊꯤꯕ ꯐꯖꯕ ꯁꯨꯝꯍꯠꯄꯅ ꯊꯜꯂꯕ ꯅꯨꯄꯤ ꯃꯍꯥꯛꯀꯤ ꯁꯕꯥꯜꯅꯤ꯫ ꯅꯨꯄꯥꯗ ꯅꯠꯇꯅ ꯅꯨꯄꯤ ꯑꯣꯏꯕꯤ ꯐꯥꯎꯕꯗ ꯇꯈꯦꯜꯂꯩ ꯃꯍꯥꯛꯀꯤ ꯐꯖꯕꯗ ꯉꯥꯎꯅꯔꯝꯃꯤ꯫ ꯃꯍꯥꯛꯀꯤ ꯐꯖꯕ ꯅꯤꯡꯊꯤꯕꯅ ꯀꯅꯥꯒꯨꯝꯕꯅ ꯃꯆꯥ ꯃꯃꯧ ꯑꯣꯏꯅꯤꯡꯕ ꯍꯥꯏꯕꯗꯨ ꯑꯣꯏꯔꯝꯃꯤ꯫ ꯇꯣꯝꯕꯤ ꯑꯃꯨꯕꯤꯒ ꯂꯣꯏꯅꯅ ꯀꯩꯊꯦꯜ ꯀꯥꯔꯨꯕꯒꯤ ꯍꯜꯂꯛꯄꯗ ꯇꯈꯦꯜꯂꯩꯅ ꯁꯨꯃꯥꯡ ꯃꯇꯣꯟ ꯑꯗꯨꯗ ꯂꯩ ꯍꯦꯛꯂꯤꯕꯗꯨ ꯎꯔꯝꯃꯤ꯫ ꯇꯣꯝꯕꯤꯅ, "ꯍꯩꯁ, ꯑꯃꯨꯕꯤ, ꯉꯥꯏꯈꯣꯅꯦ, ꯉꯥꯏꯈꯣꯅꯦ ꯅꯪꯕꯣ꯫ ꯏꯆꯦ, ꯀꯩꯗꯧꯔꯒꯦ?" "ꯍꯩꯁ, ꯑꯩꯒꯤ ꯏꯃꯧ ꯂꯩꯔꯦ, ꯁꯤꯗ ꯂꯩꯔꯦ, ꯑꯩꯒꯤ ꯏꯃꯧꯗꯤ꯫ ꯑꯁ, ꯀꯌꯥꯗ ꯅꯤꯡꯊꯤꯖꯈ꯭ꯔꯕ, ꯐꯖꯈ꯭ꯔꯕꯅꯣꯅꯦ ꯁꯦ꯫ ꯀꯗꯣꯝꯗꯅꯣ ꯏꯆꯦꯅ ꯍꯥꯏꯔꯤꯕꯗꯨꯕꯣ?" "ꯍꯥꯏ, ꯇꯨ, ꯑꯥꯗ ꯂꯩꯔꯦ꯫ ꯑꯁ, ꯑꯃꯨꯕꯤ ꯅꯪꯕꯨ, ꯑꯩꯗꯤꯅꯦ ꯄꯨꯡꯉꯥꯎ ꯉꯥꯎꯔꯦꯃꯤ꯫ ꯃꯁꯤꯅ ꯀꯩꯒꯤ ꯏꯃꯧ ꯑꯣꯏꯖꯔꯕꯗꯤ ꯑꯩꯗꯤ, ꯑꯁ, ꯀꯌꯥꯗ ꯅꯨꯡꯉꯥꯏꯈ꯭ꯔꯅꯤꯗꯣ꯫ ꯑꯁ, ꯂꯥꯎꯍꯦ, ꯃꯅꯥꯛꯇ ꯆꯪꯂꯨꯁꯤ, ꯁ꯭ꯋꯥꯏꯗꯒꯤ ꯌꯦꯡꯕꯁꯦ ꯄꯦꯟꯗꯦꯕ꯫" ꯇꯣꯝꯕꯤꯅ ꯑꯃꯨꯕꯤꯒꯤ ꯃꯈꯨꯠ ꯄꯥꯏꯗꯨꯅ ꯆꯤꯡꯒꯦ ꯇꯧꯏ꯫ ꯑꯃꯨꯕꯤꯅ, "ꯍꯩꯃꯥ, ꯏꯆꯦ, ꯑꯃꯨꯛꯇ ꯉꯥꯏꯕꯤꯈꯨ, ꯀꯔꯤꯅꯣ? ꯃꯤꯅ ꯅꯣꯛꯅꯈꯤꯕ ꯇꯥꯔꯦ꯫ ꯃꯁꯛ ꯃꯁꯥꯁꯨ ꯈꯪꯅꯗꯅ ꯀꯔꯝꯍꯥꯏꯅ ꯍꯦꯛꯇ ꯆꯪꯁꯤꯜꯂꯨꯗꯣꯏꯅꯣ ꯑꯩꯈꯣꯏꯕꯣ?" "ꯍꯥꯏ, ꯃꯁꯛ ꯈꯪꯅꯗ꯭ꯔꯁꯨ ꯍꯧꯖꯤꯛ ꯍꯦꯛꯇ ꯈꯪꯅꯔꯨꯔꯒ ꯂꯣꯏꯔꯦ ꯀꯩꯅꯣ꯫ ꯂꯥꯛꯑꯣ, ꯑꯩꯗꯤꯅꯦ ꯏꯃꯧ ꯑꯣꯏꯅꯤꯡꯕꯅ ꯏꯁꯥꯁꯦ ꯂꯩꯐꯝ ꯈꯪꯗ꯭ꯔꯦꯃꯤ ꯑꯃꯨꯕꯤ ꯅꯪꯕꯨ꯫ ꯇꯨ ꯇꯨ, ꯌꯦꯡꯉꯨꯅꯦ, ꯁꯟꯙ꯭ꯌꯥ ꯋꯥꯏꯔꯝꯒꯤ ꯏꯁꯣꯔ ꯈꯨꯔꯨꯝꯗꯨꯅꯒ ꯇꯧꯔꯤꯕꯁꯦ, ꯃꯁꯛ ꯑꯁꯦ ꯀꯌꯥꯗ ꯅꯨꯡꯁꯤꯈ꯭ꯔꯕꯅꯣ ꯍꯥꯏꯕ꯫ ꯌꯦꯡꯕꯗꯅꯦ ꯂꯨꯝ ꯂꯨꯝ ꯍꯦꯛ ꯂꯥꯎꯏ ꯃꯤꯁꯤꯕꯣ꯫" "ꯍꯩꯃꯥ, ꯏꯆꯦ, ꯏꯆꯦꯅ ꯅꯍꯥꯟ ꯃꯈꯩ ꯅꯃꯧ ꯊꯤꯔꯤꯕꯁꯤꯗꯤ ꯑꯁꯤ ꯑꯣꯏꯔꯦ?" "ꯃꯥꯅꯤ, ꯃꯁꯛꯅ ꯃꯁꯛ ꯐꯖꯔꯤꯕ, ꯁꯦꯠꯇꯣꯔꯛꯄꯗꯅ ꯃꯔꯣꯜ ꯑꯃ ꯄꯛꯆꯔꯤꯕ꯫ ꯃꯥꯅ ꯁꯟꯙ꯭ꯌꯥ ꯋꯥꯏꯔꯝ ꯑꯁꯤꯗ ꯂꯥꯏ ꯈꯨꯔꯨꯝꯗꯨꯅꯒ ꯇꯧꯔꯤꯕꯁꯦ, ꯃꯁꯤ ꯏꯃꯨꯡ ꯀꯣꯏꯕꯤ ꯍꯩꯕꯤ, ꯊꯧꯒꯜꯂꯣꯟ ꯈꯪꯕꯤ, ꯋꯥꯈꯜ ꯂꯩꯕꯤ, ꯏꯪ ꯇꯞꯄꯤ ꯅꯨꯄꯤ ꯑꯃ ꯁꯣꯏꯗꯅ ꯑꯣꯏꯒꯅꯤ ꯍꯥꯏꯕꯁꯦ ꯑꯩ ꯈꯪꯉꯦ꯫" ꯑꯩꯗꯤꯅꯦ, ꯑꯣꯟꯊꯣꯛꯅ ꯑꯗꯨꯝ ꯅꯨꯡꯉꯥꯏꯈ꯭ꯔꯦꯗ꯫ ꯏꯃꯤꯠꯁꯦ ꯄꯨꯝꯊꯟ ꯍꯦꯛ ꯊꯜꯂꯤꯗ, ꯌꯦꯡꯕꯒꯤ ꯄꯦꯟꯕ ꯅꯥꯏꯗ꯭ꯔꯦ꯫" "ꯏꯆꯦ, ꯅꯪ ꯁꯤꯃ꯫ ꯌꯥꯔꯦ, ꯅꯣꯡꯃ ꯐꯖꯅ ꯂꯥꯛꯑꯁꯤ꯫ ꯉꯁꯤꯒꯤꯗꯤ ꯍꯜꯂꯁꯤ꯫ ꯑꯩꯁꯨ ꯅꯨꯄꯤ ꯃꯆꯥꯁꯦ ꯀꯅꯥꯅꯣ ꯀꯝꯗꯧꯕꯅꯣ ꯍꯥꯏꯕꯗꯣ ꯃꯨꯟꯅ ꯍꯪꯗꯣꯔꯛꯑꯒꯦ꯫" "ꯑꯃꯨꯕꯤ, ꯅꯪ ꯃꯁꯤꯃꯗꯤ ꯑꯩꯒꯤ ꯃꯧ ꯑꯣꯏꯅꯕ ꯁꯤꯟꯗ ꯌꯥꯗ꯭ꯔꯦꯀꯣ꯫ ꯑꯁ, ꯉꯁꯤꯒꯤ ꯅꯨꯃꯤꯠꯁꯦ ꯌꯥꯝꯅ ꯐꯈ꯭ꯔꯦ꯫ ꯑꯩꯅ ꯉꯁꯥꯏ ꯂꯥꯛꯄꯗ ꯁꯦꯜ ꯇꯥꯍꯧꯋꯤ, ꯀꯗꯥꯏꯗ ꯇꯥꯍꯧꯔꯕꯅꯣ ꯈꯪꯗꯦ ꯍꯥꯏꯗꯅ ꯏꯕꯥꯅꯤꯅ ꯂꯝꯕꯤꯗꯅꯦ ꯅꯥꯛ ꯌꯦꯠ ꯌꯦꯡ ꯌꯦꯡꯗꯅ ꯂꯥꯛꯄꯅ ꯎꯔꯤꯕ ꯅꯠꯇ꯭ꯔꯥ ꯁꯦ? ꯁꯤꯕꯨ ꯑꯩꯈꯣꯏꯅ ꯎꯔꯝꯗꯅ ꯍꯦꯛ ꯆꯠꯂꯝꯅꯤꯗ꯫ ꯅꯍꯥꯟ ꯃꯈꯩ ꯀꯩꯊꯦꯜ ꯆꯠꯄꯗ ꯃꯁꯤꯒꯤ ꯊꯣꯡꯒꯥꯜꯁꯦ ꯂꯥꯜꯂꯒ ꯆꯠꯂꯤꯕꯅꯤ, ꯑꯗꯨꯕꯨ ꯅꯣꯡꯃꯇ ꯎꯗꯦ꯫ ꯉꯁꯤꯗꯤ ꯏꯁꯣꯔꯅ ꯑꯩꯒꯤ ꯇꯥꯟꯖꯥ ꯄꯤꯔꯒꯦ ꯍꯥꯏꯗꯅ ꯑꯩꯒꯤ ꯁꯦꯜꯗꯣ ꯇꯥꯍꯜꯍꯧꯔꯤ ꯑꯣꯏꯔꯤꯅꯤꯌꯦ꯫ ꯁꯦꯜꯒꯗꯣ ꯑꯩ ꯀꯔꯤꯝꯇ ꯄꯥꯝꯃꯨꯗ꯭ꯔꯦ, ꯑꯃꯨꯕꯤ, ꯄꯥꯝꯃꯨꯗ꯭ꯔꯦ꯫" "ꯑꯁ, ꯑꯩꯈꯣꯏ ꯏꯆꯦ ꯇꯣꯝꯕꯤꯒꯤ ꯋꯥꯇꯥꯁꯤꯗꯤ ꯐꯅ ꯑꯗꯨꯝ ꯅꯨꯡꯉꯥꯏꯔꯤ꯫ ꯐꯔꯦ ꯑꯗꯨꯗꯤ, ꯏꯆꯦ, ꯍꯜꯂꯁꯤ꯫ ꯅꯨꯄꯤ ꯃꯆꯥꯁꯤꯒꯤ ꯃꯌꯨꯝꯁꯨ ꯈꯪꯂꯕꯅꯤꯅ ꯑꯩ ꯐꯖꯅ ꯃꯔꯤ ꯃꯈꯣꯡꯗꯣ ꯍꯪꯂꯒꯦ꯫ ꯏꯆꯦ, ꯉꯁꯤꯒꯤꯗꯤ ꯅꯨꯄꯤ ꯃꯆꯥꯁꯤꯁꯨ ꯆꯪꯈ꯭ꯔꯦ, ꯑꯩꯈꯣꯏꯁꯨ ꯍꯜꯂꯁꯤ꯫ ꯃꯤꯒꯤ ꯊꯣꯡꯒꯥꯜꯁꯤꯗ ꯀꯨꯏꯅ ꯂꯦꯞꯇꯨꯅ ꯂꯩꯔꯕꯗꯤ ꯃꯤꯅ ꯀꯩꯅꯣꯝ ꯈꯟꯈꯤꯕ ꯇꯥꯔꯦꯃꯤ ꯑꯩꯈꯣꯏꯕꯨ꯫" "ꯌꯥꯏꯌꯦ, ꯌꯥꯏꯌꯦ, ꯍꯜꯂꯁꯤ꯫ ꯅꯪꯅ ꯐꯅꯤ ꯈꯟꯕꯗꯣ ꯌꯥꯏꯌꯦ ꯏꯆꯦꯁꯨ꯫ ꯑꯗꯨꯕꯨꯅꯦ, ꯏꯆꯦꯒꯤꯗꯤꯅꯦ, ꯃꯁꯤ ꯁꯣꯏꯍꯟꯕ ꯌꯥꯗ꯭ꯔꯦꯀꯣ, ꯑꯃꯨꯕꯤ꯫ ꯅꯪꯒꯤ ꯑꯋꯥꯃꯟ ꯑꯩꯅ ꯄꯤꯒꯅꯤ, ꯑꯩ ꯁꯣꯏꯗꯅ ꯄꯤꯒꯅꯤꯀꯣ꯫" ꯇꯣꯝꯕꯤ ꯑꯃꯗꯤ ꯑꯃꯨꯕꯤ ꯋꯥꯈꯜ ꯅꯨꯡꯉꯥꯏꯅ ꯃꯌꯨꯝꯗ ꯍꯟꯈꯤꯔꯝꯃꯤ꯫ ꯇꯣꯝꯕꯤ ꯃꯌꯨꯝ ꯍꯦꯛ ꯌꯧꯕꯒ ꯃꯆꯥꯅꯨꯄꯥꯗ ꯋꯥꯔꯤꯗꯨ ꯇꯝꯅꯤꯡꯃꯟꯈ꯭ꯔꯗꯨꯅ ꯃꯆꯥꯕꯨ ꯀꯧꯔꯛꯂꯝꯃꯤ꯫ "ꯍꯥꯏ ꯏꯕꯨꯡꯉꯣ, ꯏꯕꯨꯡꯉꯣ, ꯍꯩ ꯇꯣꯝꯊꯤꯟ, ꯅꯪꯕꯨ ꯀꯗꯥꯏꯗ ꯂꯩꯒꯦꯅꯦ ꯏꯕꯨꯡꯉꯣ?" ꯇꯣꯝꯊꯤꯟ ꯄꯨꯈ꯭ꯔꯤꯗ ꯉꯥ ꯐꯥꯗꯨꯅ ꯂꯩꯔꯝꯕꯅꯤ, ꯑꯗꯨꯕꯨ ꯃꯃꯥꯅ ꯀꯧꯔꯤꯕꯗꯨ ꯇꯥꯔꯗꯨꯅ ꯈꯨꯝꯂꯛꯂꯝꯃꯤ꯫ "ꯑꯣ ꯏꯃꯥ, ꯇꯥꯏꯌꯦ꯫ ꯑꯩ ꯁꯤ ꯂꯩ ꯏꯃꯥ, ꯄꯨꯈ꯭ꯔꯤꯗ꯫" "ꯍꯩꯃꯥ, ꯅꯪꯗꯤ ꯀꯩꯗꯧꯔꯤꯕ ꯑꯗꯨꯗ?" "ꯉꯥ ꯈꯔ ꯁꯨꯝ ꯐꯥꯕ ꯌꯥꯕ꯭ꯔꯥ ꯌꯦꯡꯉꯝꯕꯅꯤ ꯏꯃꯥ꯫ ꯉꯥ ꯑꯅꯤꯗꯤ ꯐꯥꯈ꯭ꯔꯦ꯫ ꯇꯨ, ꯑꯗꯨꯗ ꯀꯣꯟꯗ ꯌꯥꯎꯕꯅꯤ꯫ ꯑꯁ, ꯆꯥꯎꯕꯅꯤꯍꯦ꯫ ꯏꯃꯥ, ꯍꯣꯔꯦꯟꯗꯤ ꯏꯃꯥꯅ ꯌꯣꯟꯒꯦꯔꯥ, ꯆꯥꯁꯦ ꯍꯥꯏꯕ꯭ꯔꯥ, ꯑꯃ ꯍꯦꯛꯇ ꯏꯃꯥꯒꯤ ꯑꯄꯥꯝꯕ ꯇꯧꯕ ꯌꯥꯔꯦ ꯏꯃꯥ꯫" "ꯍꯩꯃꯥ, ꯍꯩꯃꯥ, ꯍꯥꯏ, ꯏꯃꯥꯅꯦ, ꯄꯥꯎ ꯅꯨꯡꯉꯥꯏꯕ ꯑꯃ ꯄꯨꯔꯛꯏꯅꯦ꯫ ꯅꯪꯒꯤ ꯉꯥꯒ ꯂꯥꯏꯔꯤ, ꯄꯥꯎꯁꯦ ꯍꯥꯟꯅ ꯑꯝꯇ ꯇꯥꯈꯣ ꯂꯥꯎꯅꯦ ꯅꯪꯕꯣ꯫" "ꯀꯔꯤ ꯄꯥꯎꯅꯣ ꯏꯃꯥ? ꯀꯩꯗꯧꯕ ꯌꯥꯎꯔꯒꯦ?" "ꯍꯥꯏ, ꯑꯃꯨꯛꯇ ꯀꯥꯈꯠꯍꯧꯅꯦ ꯅꯪꯕꯣ, ꯌꯥꯝꯅ ꯂꯨꯕ ꯋꯥꯅꯤ ꯃꯤ꯫ ꯀꯥꯈꯠꯂꯛꯎ꯫" "ꯑꯣ, ꯀꯥꯈꯠꯂꯦꯁꯦ꯫ ꯀꯔꯤ ꯍꯥꯏꯒꯦ ꯏꯃꯥ ꯅꯨꯡꯁꯤꯕꯤ? ꯀꯌꯥꯝ ꯂꯨꯕ ꯋꯥꯅꯣ ꯄꯂꯦꯝ?" "ꯍꯥꯏ, ꯏꯃꯧ ꯂꯩꯔꯦ, ꯏꯃꯧ ꯂꯩꯔꯦ ꯍꯥꯏꯔꯤꯁꯤꯅꯤ ꯏꯃꯥꯅ꯫" "ꯍꯧꯔꯕ꯭ꯔꯥ ꯏꯃꯥꯒꯤ ꯑꯃꯨꯛ? ꯍꯟꯗꯛꯅ ꯑꯃꯨꯛ ꯀꯔꯝꯕ ꯑꯉꯥꯎꯕꯤꯅꯣ?" "ꯍꯩ, ꯍꯟꯗꯛꯀꯤꯁꯤꯗꯤꯅꯦꯕꯀꯣ, ꯌꯥꯝ ꯋꯥꯈꯜ ꯇꯥꯕꯤ, ꯏꯪ ꯇꯞꯄꯤ, ꯅꯨꯄꯤ ꯑꯃ ꯑꯣꯏꯕꯒꯤ ꯃꯒꯨꯟ ꯆꯞ ꯆꯥꯅ ꯌꯥꯎꯔꯕꯤ ꯅꯨꯄꯤꯅꯤ꯫ ꯃꯁꯛ ꯍꯥꯏꯔ ꯁꯥꯊꯤꯅ ꯐꯖꯩ꯫ ꯁꯦꯠꯇꯣꯔꯛꯄꯗ ꯏꯄꯛꯇ ꯄꯛꯆꯩ꯫ ꯌꯦꯡꯕꯗ ꯂꯨꯝ ꯂꯨꯝ ꯂꯥꯎꯅ ꯐꯖꯕ ꯍꯥꯏꯕꯗꯣ ꯑꯣꯏꯔꯤꯅꯤꯅꯦ ꯏꯃꯥꯒꯤ ꯏꯕꯨꯡꯉꯣ ꯅꯪꯕꯣ꯫" "ꯑꯗꯨꯒ ꯃꯀꯣꯛ ꯆꯥꯛꯄꯤ ꯑꯃ ꯑꯣꯏꯔꯝꯗꯣꯏꯔꯦ ꯏꯃꯥ꯫ ꯍꯟꯗꯛꯇꯤꯅꯦ, ꯌꯥꯝꯅ ꯃꯨꯟꯅ ꯅꯤꯡꯊꯤꯅ ꯈꯜꯂꯒ ꯍꯥꯏꯔꯛꯎꯀꯣ꯫ ꯑꯩ ꯃꯃꯥꯡꯗ ꯏꯃꯥꯅ ꯁꯤꯜꯂꯤꯅꯦ ꯁꯤꯟꯕ ꯅꯨꯄꯤꯗꯣ ꯃꯀꯣꯛ ꯆꯥꯛꯄ ꯅꯨꯄꯤ ꯑꯣꯏꯔꯝꯃꯤꯗꯨꯅꯤ꯫ ꯑꯗꯨꯅ ꯍꯟꯗꯛꯇꯤ ꯐꯖꯅ ꯃꯨꯟꯅ ꯌꯦꯡꯂꯒ ꯑꯩ ꯎꯅꯕꯗꯨ ꯆꯠꯀꯦ꯫ ꯅꯠꯇ꯭ꯔꯗꯤ ꯎꯅꯕ ꯆꯠꯂꯨꯒ ꯍꯥꯏꯔꯛꯀꯅꯨꯀꯣ ꯏꯃꯥ, ꯑꯩ ꯉꯝꯃꯣꯏꯕ꯫" "ꯍꯥꯏ, ꯍꯥꯟꯅ ꯍꯦꯛꯇ ꯀꯟꯊꯣꯛꯀꯅꯨꯅꯦ ꯅꯪꯕꯣ꯫ ꯉꯁꯤ ꯏꯃꯥꯅ ꯊꯦꯡꯅꯔꯛꯂꯤꯕ ꯅꯨꯄꯤꯁꯤꯗꯤ ꯑꯗꯨꯒꯨꯝꯕ ꯑꯃꯠꯇ ꯅꯠꯇꯦ꯫ ꯌꯥꯝꯅ ꯏꯪ ꯇꯞꯈ꯭ꯔꯕ ꯖꯥꯠꯅꯤ꯫ ꯍꯩ, ꯃꯁꯛꯅꯒ ꯃꯁꯛ ꯐꯖꯔꯤꯕ, ꯊꯧꯒꯜꯂꯣꯟꯅꯒ ꯐꯖꯔꯤꯕ꯫" "ꯏꯃꯥꯗꯤ ꯀꯗꯥꯏ ꯊꯦꯡꯅꯔꯛꯏꯕ?" "ꯏꯃꯥꯅ ꯎꯔꯛꯄꯅꯦ, ꯀꯩꯊꯦꯜ ꯍꯜꯂꯛꯄꯒꯤ ꯂꯝꯕꯤꯗ꯫ ꯏꯃꯥꯒ ꯅꯅꯦ ꯑꯃꯨꯕꯤꯒꯅꯦ, ꯁꯦꯜ ꯇꯥꯍꯧꯗꯅꯅꯦ, ꯂꯝꯕꯤꯗ ꯅꯥꯛ ꯌꯦꯠꯇ ꯌꯦꯡ ꯌꯦꯡꯗꯨꯅ ꯂꯥꯛꯄꯗ, ꯏꯕꯦꯝꯃꯗꯨꯒꯤ ꯊꯣꯡꯒꯥꯜ ꯍꯦꯛ ꯎꯔꯨꯔꯦꯗꯅ, ꯑꯁ, ꯃꯥꯒꯤ ꯐꯖꯔꯕ ꯃꯥꯏꯊꯣꯡꯗꯨꯗ, ꯇꯥꯡꯖꯕꯤ ꯑꯣꯏꯔꯤꯕ ꯁꯝꯂꯥꯡꯗꯨꯅꯒ ꯅꯤꯡꯊꯤꯕꯅꯦ꯫ ꯀꯌꯥꯗꯤ ꯏꯪ ꯇꯞꯈ꯭ꯔꯦ ꯅꯨꯄꯤ ꯃꯆꯥꯗꯣ꯫" "ꯏꯃꯥꯕꯨ ꯅꯨꯄꯤꯗꯨꯒ ꯋꯥꯔꯤ ꯁꯥꯟꯅꯔꯛꯄ꯭ꯔꯣ?" "ꯁꯥꯟꯅꯗꯦ꯫ ꯑꯗꯨ ꯑꯣꯏꯔꯁꯨ ꯅꯨꯄꯤꯗꯣ ꯌꯥꯝ ꯏꯪ ꯇꯞꯄꯤ꯫" "ꯏꯁ, ꯄꯥꯎ ꯈꯨꯇꯝꯒꯗꯤ ꯋꯥꯔꯤ ꯋꯥꯇꯥꯏꯒ ꯁꯥꯟꯅꯔꯒ ꯈꯪꯉꯛꯄꯒ ꯃꯥꯜꯂꯦ꯫ ꯏꯃꯥ, ꯍꯥꯟꯅ ꯐꯖꯅ ꯍꯪꯉꯨꯀꯣ, ꯅꯠꯇ꯭ꯔꯗꯤ ꯑꯩ ꯉꯝꯃꯣꯏꯕ, ꯉꯝꯃꯣꯏ ꯍꯥꯏꯁꯤꯅꯤ꯫ ꯍꯟꯗꯛꯇꯤ ꯅꯍꯥꯟꯃꯨꯛꯀꯤ ꯅꯨꯄꯤ ꯃꯀꯣꯛ ꯆꯥꯛꯄꯤꯗꯣ, ꯑꯗꯨꯒꯨꯝꯕꯗꯤ ꯑꯩ ꯉꯝꯃꯣꯏꯀꯣ꯫" "ꯃꯀꯣꯛ ꯆꯥꯛꯄ ꯅꯠꯇꯦꯅꯦ꯫ ꯃꯥꯁꯨ ꯃꯥꯒꯤ ꯑꯄꯥꯝꯕ ꯂꯩꯕꯒꯤ ꯍꯥꯏꯕ ꯑꯣꯏꯔꯝꯒꯅꯤ꯫ ꯅꯪꯅ ꯋꯥꯈꯜ ꯂꯥꯟꯅ ꯄꯪꯈꯟꯗ ꯈꯜꯂꯤ꯫" "ꯀꯔꯤ ꯋꯥꯈꯜ? ꯍꯥ? ꯀꯔꯤ ꯋꯥꯈꯜꯅꯣꯕ ꯃꯥ ꯂꯩꯗꯣꯏꯁꯦ? ꯑꯩꯅ ꯁꯦꯠꯂꯤꯕ ꯐꯤꯁꯤꯕꯨ ꯏꯕꯥꯅꯤ ꯂꯨꯍꯣꯡꯂꯗꯧꯅꯤ, ꯑꯗꯨꯅ ꯍꯧꯖꯤꯛꯇꯤ ꯑꯃꯠꯇ ꯑꯣꯏꯔꯗꯧꯅꯤꯅ ꯅꯐꯤꯁꯨꯒꯦ ꯂꯧꯊꯣꯛꯎ ꯍꯥꯏꯅꯤ꯫ ꯑꯗꯨꯕꯨ ꯁꯣꯅꯣꯁꯤꯗꯤ ꯃꯀꯣꯛ ꯆꯥꯛꯇꯦ ꯍꯥꯏ ꯌꯥꯔꯤꯕ꯭ꯔꯥ ꯏꯃꯥ? ꯍꯥꯏꯒꯗ꯭ꯔꯕ ꯁꯣꯅꯣ ꯆꯨꯗꯦꯅ?" "ꯍꯩꯃꯥ, ꯑꯗꯨꯗꯤ ꯈꯪꯗꯦꯍꯦ ꯏꯃꯥꯗꯤ꯫ ꯑꯗꯣ ꯃꯤꯁꯤ ꯌꯦꯡꯕꯗ ꯍꯦꯛꯇ ꯈꯪꯕꯅꯤ꯫ ꯑꯗꯨꯅꯅꯦ, ꯍꯧꯖꯤꯛꯀꯤ ꯅꯨꯄꯤ ꯃꯆꯥꯗꯣ ꯃꯗꯨꯃꯗꯤ ꯌꯥꯏꯍꯦ ꯏꯕꯨꯡꯉꯣ, ꯌꯥꯏ꯫" "ꯈꯪꯗꯦꯀꯣ, ꯈꯪꯗꯦꯀꯣ ꯏꯃꯥ, ꯑꯩꯕꯨ ꯅꯨꯄꯤ ꯈꯦꯟꯅꯕ ꯊꯕꯛꯇꯤ ꯇꯧꯔꯛꯀꯅꯨꯀꯣ꯫" "ꯍꯥ ꯍꯥꯏꯌꯣ, ꯅꯣꯛꯇꯨꯝ ꯅꯣꯛꯆꯅꯤꯡꯗ꯭ꯔꯥ? ꯃꯁꯥꯅ ꯄꯥꯝꯖꯕ ꯅꯨꯄꯤ ꯂꯩꯔꯗꯤ ꯄꯨꯁꯤꯜꯂꯛꯎ ꯍꯥꯏꯕꯗ ꯌꯥꯕ ꯀꯧꯕ ꯂꯩꯇ꯭ꯔꯦ꯫ ꯑꯗꯨꯅ ꯃꯃꯥ ꯑꯩꯅ ꯑꯣꯏꯅ ꯏꯃꯧ ꯊꯤꯕ ꯆꯠ ꯂꯩꯔꯦꯕ ꯇꯧꯔꯤꯁꯦ꯫ ꯑꯣ, ꯑꯗꯨꯗꯤꯅꯦ, ꯏꯃꯥꯅ ꯅꯆꯥꯁꯦ ꯅꯨꯄꯤ ꯌꯥꯝ ꯊꯤꯍꯟꯅꯤꯡꯕ ꯑꯗꯨꯒꯤ꯫ ꯍꯥꯏ, ꯍꯧꯖꯤꯛꯄꯨ ꯅꯪꯕꯨ ꯑꯉꯥꯡ ꯑꯣꯏꯔꯤꯕ꯭ꯔꯣ? ꯍꯥ? ꯅꯃꯥ ꯅꯃꯥꯟꯅꯕꯁꯤꯡꯅ ꯃꯆꯥ ꯌꯥꯎꯅꯈ꯭ꯔꯦ꯫ ꯅꯪꯕꯨ ꯏꯃꯥꯁꯦ ꯀꯌꯥꯝ ꯀꯨꯏꯅ ꯑꯣꯠꯈꯤꯒꯦ ꯍꯥꯏꯕꯅꯣ? ꯍꯥꯏ, ꯍꯟꯗꯛꯀꯤꯁꯤꯗꯤꯅꯦ, ꯏꯃꯥꯅꯅꯦ, ꯅꯅꯦ ꯑꯃꯨꯕꯤꯗꯁꯨ ꯍꯥꯏꯈꯤꯕꯅꯤ, ꯍꯪꯉꯛꯎ ꯍꯥꯏꯗꯅ꯫ ꯑꯗꯨꯒꯅꯦ, ꯅꯈꯣꯏ ꯅꯁꯛ ꯈꯪꯅꯔꯒ ꯍꯦꯛꯇ ꯂꯨꯍꯣꯡꯒꯗꯧꯅꯤꯀꯣ꯫ ꯍꯣꯏ, ꯍꯣꯏ, ꯑꯐꯕꯗꯣ ꯑꯗꯨꯗ ꯑꯣꯏꯍꯜꯂꯨ꯫ ꯑꯩꯗꯤ ꯌꯥꯏ, ꯌꯥꯏ꯫ ꯑꯁꯨꯝꯅ ꯃꯃꯥ ꯃꯆꯥ ꯉꯥꯡꯅꯔꯝꯃꯤ, ꯑꯗꯨꯕꯨ ꯇꯈꯦꯜꯂꯩꯗꯤ ꯃꯃꯥ ꯑꯇꯣꯝꯕꯤꯅ ꯌꯥꯝꯅ ꯊꯤꯅ ꯑꯣꯠꯄꯤꯗꯨꯅ ꯌꯥꯝꯅ ꯋꯥꯅ ꯍꯤꯡꯖꯕ ꯄꯨꯟꯁꯤ ꯃꯍꯤꯡ ꯍꯥꯏꯕꯗꯨ ꯑꯣꯏꯔꯝꯃꯤ꯫ ꯕꯤꯃꯣꯂꯥꯅ, "ꯍꯩ, ꯇꯈꯦꯜꯂꯩ! ꯇꯈꯦꯜꯂꯩ! ꯑꯁ, ꯇꯥꯔꯣꯏꯗꯕꯅꯤ꯫ ꯑꯩꯅ ꯑꯃꯨꯛꯇꯪ ꯀꯧꯕꯗ ꯇꯥꯔꯣꯏꯗꯕꯅꯦꯕ꯫ ꯑꯩꯗꯤꯕꯀꯣ, ꯃꯅꯥ ꯀꯟꯕꯤ ꯅꯨꯄꯤ ꯑꯃꯒ ꯍꯦꯛ ꯂꯩꯃꯤꯟꯅꯗꯅ ꯄꯨꯟꯁꯤꯁꯦ ꯅꯦꯅꯥ ꯇꯥꯅ ꯍꯤꯡꯕ ꯉꯝꯖꯗ꯭ꯔꯕꯅꯤ꯫ ꯍꯩ, ꯇꯈꯦꯜꯂꯩ! ꯇꯥꯗ꯭ꯔꯕ꯭ꯔꯅꯦ ꯅꯪꯕꯣ?" ꯇꯈꯦꯜꯂꯩ ꯇꯞꯅ ꯏꯃꯨꯡꯗꯒꯤ ꯊꯣꯛꯂꯛꯏ꯫ "ꯀꯔꯤ ꯍꯥꯏꯒꯦ, ꯏꯃꯥ?" "ꯀꯔꯤ ꯍꯥꯏꯒꯦ, ꯏꯃꯥ ꯀꯀꯥꯏꯗꯅ? ꯍꯣꯏ, ꯏꯕꯦꯝꯃ, ꯈꯨꯝꯗꯣꯔꯛꯄꯅ ꯃꯔꯣꯟ ꯑꯃ ꯀꯌꯥꯗ ꯆꯤꯡ ꯂꯦꯝꯈ꯭ꯔꯕ ꯃꯥꯜꯂꯤꯕ꯫ ꯍꯥꯏ, ꯍꯥꯏ, ꯅꯪꯕꯨ ꯑꯩꯅ ꯏꯔꯨꯖꯅꯅꯕ ꯏꯁꯤꯡ ꯈꯔ ꯁꯨꯡꯉꯨ ꯍꯥꯏꯕꯗꯨ ꯁꯣꯛꯂꯨꯔꯕ꯭ꯔꯥ ꯅꯪ?" "ꯁꯣꯛꯆꯔꯦ, ꯏꯃꯥ꯫ ꯃꯅꯤꯡꯂꯣꯝꯗ ꯊꯝꯖꯔꯝꯂꯕꯅꯤ, ꯏꯃꯥ꯫" "ꯑꯗꯨ ꯉꯁꯥꯏꯅ ꯁꯣꯛꯂꯦ ꯍꯥꯏꯔꯛꯄ ꯀꯩꯗꯧꯏ? ꯍꯥ? ꯑꯩꯅ ꯍꯪꯗ꯭ꯔꯤ ꯃꯈꯩ ꯍꯥꯏꯗ꯭ꯔꯤꯕꯁꯤ ꯀꯔꯤꯒꯤꯅꯣꯕ ꯅꯪꯁꯤ, ꯍꯥ?" "ꯏꯃꯥ ꯊꯕꯛ ꯆꯠꯊꯣꯛꯀꯅꯤ, ꯆꯥꯛ ꯉꯟꯅ ꯂꯣꯏꯌꯣ ꯍꯥꯏꯕꯗꯨꯗ ꯑꯩ ꯆꯥꯛꯁꯪꯗ ꯆꯥꯛ ꯊꯣꯡꯂꯨꯕꯅꯦ, ꯏꯃꯥ꯫" "ꯏꯁ! ꯀꯌꯥꯗ ꯃꯆꯤꯜ ꯑꯁꯦ ꯈꯨꯝꯕ ꯍꯩꯈ꯭ꯔꯕꯅꯣꯅꯦ ꯇꯧꯔꯤꯁꯦ? ꯍꯥꯏ, ꯍꯥꯏ! ꯑꯩꯅ ꯍꯥꯏꯕ ꯊꯕꯛ ꯈꯨꯗꯤꯡꯃꯛ ꯅꯪ ꯉꯝꯅꯕ ꯂꯣꯏꯅ ꯇꯧꯒꯗꯕꯅꯤ꯫ ꯑꯗꯨ ꯉꯝꯃꯣꯏꯗꯣꯏ ꯑꯣꯏꯗꯤꯅꯦ, ꯏꯅꯥꯛꯇ ꯂꯩꯕꯤꯔꯟ꯫ ꯅꯃꯥ ꯑꯁꯤꯕꯗꯨꯒꯤ ꯃꯅꯥꯛꯇꯅꯦ ꯆꯠꯈꯤ ꯇꯥꯕ꯫ ꯈꯪꯉꯤꯗꯅ?" "ꯏꯃꯥ, ꯅꯆꯥꯅ ꯀꯔꯤ ꯂꯥꯟꯈ꯭ꯔꯕꯒꯦ? ꯏꯃꯥꯅ ꯍꯥꯏꯕ ꯅꯆꯥꯅ ꯅꯪꯅꯕ ꯍꯥꯏꯗꯅ ꯂꯣꯏꯅ ꯍꯣꯠꯅꯖꯔꯤ꯫" "ꯍꯣꯏ ꯏꯕꯦꯝꯃ, ꯂꯥꯟꯕ ꯂꯥꯟꯗꯕ ꯑꯩ ꯈꯪꯗꯦ꯫ ꯂꯥꯟꯕ ꯍꯥꯏꯕꯕꯨꯅꯦ, ꯅꯪꯅ ꯑꯩꯒꯤ ꯏꯅꯥꯛꯇ ꯂꯩꯕꯁꯦ, ꯅꯃꯥ ꯑꯁꯤꯕꯗꯨꯅ ꯅꯪ ꯑꯃꯕꯨ ꯄꯣꯛꯊꯣꯛꯑꯝꯃꯒ ꯍꯨꯟꯗꯣꯛꯑꯝꯕꯁꯦ, ꯃꯁꯤꯅꯤ ꯅꯪꯒꯤ ꯅꯔꯥꯜ ꯍꯥꯏꯕꯕꯨ꯫ ꯑꯗꯨꯅꯅꯦ, ꯅꯁꯛꯇꯨ ꯎꯕ ꯈꯨꯗꯤꯡꯒꯤ ꯏꯁꯥꯁꯦ, ꯑꯩ ꯈꯣꯏꯗꯧ ꯄꯪꯁꯥꯎꯗ ꯁꯥꯎꯅꯤꯡꯉꯤ ꯑꯩ꯫ ꯈꯪꯉꯤꯗꯅ? ꯆꯠꯈ꯭ꯔꯣ ꯆꯠꯂꯣ꯫ ꯏꯃꯥꯡꯗ ꯀꯨꯏꯅ ꯂꯦꯞꯀꯅꯨ꯫ ꯑꯩ ꯈꯣꯏꯗꯧ ꯌꯥꯝ ꯁꯥꯎꯅꯤꯡꯉꯤ꯫" "ꯏꯃꯥ, ꯅꯆꯥꯅ ꯁꯣꯏꯈꯤꯕ ꯌꯥꯎꯔꯁꯨ ꯉꯥꯛꯄꯤꯌꯨ, ꯑꯗꯨꯕꯨ ꯑꯩꯒꯤ ꯏꯃꯥꯕꯨꯗꯤ ꯄꯟꯕꯤꯒꯅꯨ꯫" "ꯍꯩꯃꯥ, ꯍꯩꯃꯥ, ꯃꯁꯤ ꯃꯃꯥ ꯄꯟꯕꯗꯒ ꯁꯥꯎꯗꯅꯁꯨ ꯇꯧꯔꯤꯅꯦ꯫ ꯃꯤꯅꯤ ꯁꯥꯗꯅ ꯁꯥꯎꯅꯤꯡꯕꯒꯁꯨ ꯄꯣꯛꯂꯤꯕꯅꯤ ꯅꯪꯒꯤꯁꯦ꯫ ꯍꯥꯏ, ꯑꯩꯅ ꯅꯪꯉꯣꯟꯗ ꯆꯩꯗꯅ ꯉꯥꯡꯗꯅ ꯀꯅꯥꯗ ꯉꯥꯡꯅꯤ? ꯍꯥ? ꯉꯥꯡꯕꯤꯅꯕ ꯂꯩꯔꯤꯕꯁꯦ ꯅꯔꯥꯏꯕꯛꯇꯣ ꯁꯥꯕ꯭ꯔꯥ ꯏꯪꯕ꯭ꯔꯥ ꯌꯦꯡꯉꯨ꯫ ꯇꯈꯦꯜꯂꯩ ꯑꯗꯨꯛꯀꯤ ꯃꯇꯤꯛ ꯊꯃꯣꯏ ꯁꯣꯛꯄ ꯍꯥꯏꯕꯗꯨ ꯑꯣꯏꯔꯝꯃꯤ꯫ ꯃꯃꯥ ꯑꯇꯣꯝꯕꯤꯒꯤ ꯁꯥꯔꯩꯗ ꯈꯥꯡꯕ ꯋꯥꯔꯦ, ꯑꯗꯨ ꯃꯍꯥꯛ ꯈꯥꯡꯈꯤꯒꯦ ꯍꯥꯏꯗꯨꯅ ꯈꯜꯂꯝꯃꯤ꯫ ꯇꯈꯦꯜꯂꯩ ꯃꯃꯥꯇꯣꯟꯗ ꯀꯔꯤꯁꯨ ꯍꯥꯏꯔꯝꯗꯅ ꯃꯃꯤꯠꯇ ꯏꯔꯥ ꯆꯦꯜꯂꯗꯨꯅ ꯇꯨꯃꯤꯟꯅ ꯅꯣꯟꯊꯗꯨꯅ ꯆꯪꯈꯤꯔꯝꯃꯤ꯫ ꯕꯤꯃꯣꯂꯥ ꯃꯆꯤꯟꯅ ꯉꯥꯡ ꯉꯥꯡꯗꯨꯅ ꯃꯅꯤꯡꯂꯣꯝꯗ ꯏꯔꯨꯖꯕ ꯆꯪꯈꯤꯔꯝꯃꯤ꯫ "ꯃꯁꯛ ꯑꯁꯦ ꯎꯔꯨ ꯈꯨꯗꯤꯡꯒꯤ ꯉꯥꯡꯅꯤꯡ ꯁꯛꯇꯥ ꯑꯣꯏꯅ ꯍꯦꯛ ꯇꯧꯔꯗꯅ꯫ ꯑꯩꯗꯤꯕ ꯃꯁꯤꯕꯨ ꯃꯌꯨꯝ ꯀꯣꯛ ꯄꯥꯟꯈꯤꯒꯦꯗꯤ ꯂꯩꯇꯦꯕ꯫ ꯏꯅꯥꯛꯁꯤꯗ ꯆꯨꯔꯨ ꯆꯨꯔꯨ ꯁꯨꯝ ꯂꯩꯁꯤꯟꯗꯨꯅ ꯂꯩ ꯍꯥꯏꯕꯅꯤꯗ꯫ ꯑꯁ, ꯀꯔꯤꯅꯣ? ꯏꯁꯤꯡꯁꯤꯗꯤ ꯑꯣꯟꯊꯣꯛꯅ ꯏꯪꯈ꯭ꯔꯦꯗ꯫ ꯃꯥꯒꯤꯁꯦ ꯇꯧꯒꯦ ꯑꯃꯨꯛ ꯇꯧꯕ ꯑꯃ ꯌꯥꯎꯔꯤ꯫ ꯍꯩ, ꯍꯩ, ꯇꯈꯦꯜꯂꯩ! ꯇꯈꯦꯜꯂꯩ! ꯅꯪꯕꯨꯅꯤꯅꯦꯍꯦ! ꯇꯈꯦꯜꯂꯩ! ꯇꯥꯔꯤꯕ꯭ꯔꯅꯦꯍꯦ ꯅꯪꯕꯨ?" "ꯀꯔꯤ ꯍꯥꯏꯒꯦ, ꯏꯃꯥ?" "ꯁꯦ, ꯏꯁꯤꯡꯁꯦ ꯈꯔ ꯁꯥꯍꯟꯕ ꯌꯥꯗ꯭ꯔꯥ? ꯍꯥ? ꯑꯩꯕꯨ ꯑꯏꯪꯕꯁꯦ ꯂꯨꯖꯧ ꯍꯥꯏꯔꯤꯕ꯭ꯔꯕ, ꯍꯥ? ꯑꯩ ꯅꯍꯥꯟ ꯃꯈꯩ ꯏꯁꯤꯡ ꯑꯏꯪꯕꯅ ꯂꯨꯖꯗꯦ ꯍꯥꯏꯕꯁꯤ ꯅꯪ ꯈꯪꯂꯤꯕ ꯅꯠꯇ꯭ꯔꯥ?" "ꯏꯃꯥ, ꯍꯧꯖꯤꯛꯇꯤ ꯈꯔ ꯁꯥꯒꯠꯂꯛꯂꯕꯅꯤꯅ ꯏꯁꯤꯡꯗꯣ ꯁꯥꯍꯟꯗ꯭ꯔꯁꯨ ꯌꯥꯗ꯭ꯔꯥ ꯍꯥꯏꯅ ꯇꯧꯕꯅꯤ꯫" "ꯏꯁ! ꯑꯣꯟꯊꯣꯛꯅ ꯍꯩꯈ꯭ꯔꯦꯗ! ꯍꯥ? ꯅꯪ ꯃꯉꯥꯏꯔꯦꯕ ꯍꯩꯔꯤꯁꯦ! ꯅꯪꯕꯨ ꯏꯃꯥꯔꯣ? ꯍꯥ? ꯏꯃꯥꯔꯩꯕ?" ꯉꯥꯡꯅꯔꯤꯕꯗꯨ ꯇꯥꯔꯗꯨꯅ ꯊꯣꯏꯕꯤꯁꯅꯥ ꯏꯃꯨꯡꯗꯒꯤ ꯊꯣꯛꯂꯛꯏ꯫ "ꯑꯁ! ꯀꯩꯅꯣ ꯏꯃꯥ? ꯏꯃꯥꯒꯤ ꯏꯔꯥꯡꯗꯣ ꯑꯃꯨꯛ ꯍꯧꯔꯕ꯭ꯔꯣ ꯍꯥ? ꯁꯨꯃꯥꯡꯗ ꯏꯔꯥꯡ ꯇꯧꯕ ꯌꯥꯕ ꯇꯧꯔꯝꯂꯒ ꯄꯦꯟꯗ꯭ꯔꯦꯗꯅ ꯃꯅꯤꯡꯗ ꯑꯃꯨꯛ ꯇꯧꯔꯤꯁꯤ ꯀꯩꯒꯤꯅꯣꯕ ꯍꯥ?" "ꯍꯥꯏꯃ, ꯏꯃꯥꯒꯤ ꯏꯕꯦꯝꯃ, ꯏꯆꯥꯕꯨ ꯇꯨꯝꯕ ꯀꯥꯏꯔꯕ꯭ꯔꯣ? ꯏꯃꯥ ꯀꯩꯁꯨ ꯇꯧꯗꯦ, ꯀꯩꯁꯨ ꯇꯧꯗꯦ꯫ ꯁꯣ, ꯁꯣ, ꯏꯆꯥ ꯇꯨꯝꯃꯨꯔꯣ꯫ ꯇꯨ, ꯅꯆꯦ ꯑꯁꯦ ꯃꯥꯅ ꯐꯠꯃꯟꯗꯕꯗꯒꯤꯅꯦ ꯏꯃꯥꯅ ꯈꯔ ꯉꯥꯡꯕꯅꯤ꯫" "ꯌꯥꯔꯦ ꯏꯃꯥ, ꯑꯩꯁꯨ ꯂꯣꯏꯅ ꯇꯥꯏꯀꯣ꯫ ꯉꯁꯥꯏꯗꯒꯤ ꯏꯃꯥꯅ ꯏꯆꯦꯁꯤꯗ, ꯄꯥꯕꯅ ꯃꯇꯝ ꯈꯔ ꯂꯥꯡꯐꯩ ꯆꯠꯈꯤꯕꯁꯤꯗ ꯏꯆꯦꯁꯤ ꯇꯧꯕꯤꯔꯤꯁꯦ ꯑꯩ ꯈꯪꯉꯣꯏ ꯍꯥꯏꯅ ꯈꯟꯕ꯭ꯔꯕ ꯏꯃꯥ? ꯏꯃꯥꯒꯤ ꯄꯨꯛꯆꯦꯜ ꯑꯩ ꯃꯨꯟꯅ ꯈꯪꯕꯖꯥꯠ꯫ ꯏꯃꯥ, ꯑꯗꯨꯒꯨꯝꯕ ꯏꯆꯥ ꯃꯤꯆꯥ ꯈꯥꯏꯗꯣꯛꯄꯗꯣ ꯇꯧꯒꯅꯨ꯫ ꯐꯔꯕꯁꯨ ꯐꯠꯇ꯭ꯔꯕꯁꯨ ꯏꯃꯥ, ꯏꯆꯦ ꯃꯥꯁꯨ ꯃꯤꯅꯤ, ꯅꯨꯡꯉꯥꯏꯇꯕ ꯐꯥꯎꯔꯤꯕꯅꯤ꯫" ꯇꯈꯦꯜꯂꯩꯅ, "ꯊꯣꯏꯕꯤ, ꯌꯥꯔꯦꯁꯦ ꯇꯣꯛꯑꯣ꯫ ꯏꯃꯥꯗ ꯑꯗꯨꯝꯅ ꯍꯥꯏꯒꯅꯨ꯫ ꯏꯃꯥꯅ ꯑꯩ ꯐꯍꯟꯅꯤꯡꯗꯅ ꯉꯥꯡꯂꯤꯕꯅꯤ꯫" "ꯏꯆꯦ, ꯏꯃꯥꯒꯤꯁꯦ ꯏꯆꯦꯕꯨ ꯐꯍꯟꯅꯤꯡꯗꯅ ꯉꯥꯡꯕ ꯅꯠꯇꯦ꯫ ꯃꯁꯦ ꯌꯥꯝ ꯐꯠꯇꯕꯅꯤ ꯃꯁꯦ꯫ ꯏꯆꯦꯗ ꯉꯥꯡꯂꯤꯕꯗꯣ ꯑꯩꯁꯨ ꯇꯥꯏ꯫ ꯏꯆꯦꯅ ꯉꯝꯅꯅꯕ ꯍꯥꯏꯗꯅ ꯊꯕꯛ ꯂꯣꯏꯅ ꯇꯧꯗꯨꯅ ꯂꯩꯔꯦ꯫ ꯑꯗꯨꯗꯁꯨ ꯄꯦꯟꯗ꯭ꯔꯗꯅ ꯉꯥꯡꯂꯤꯕꯅꯦꯕ꯫ ꯏꯃꯥ, ꯍꯥꯏꯕꯤꯗꯦ ꯍꯥꯏꯖꯅꯨ꯫ ꯅꯪ ꯏꯆꯦ ꯂꯩꯇꯕꯗꯅꯦ ꯅꯪ ꯋꯥꯖꯁꯅꯤ ꯍꯥꯏꯁꯤꯅꯤ꯫" "ꯍꯩ, ꯏꯃꯥꯒꯤ ꯏꯕꯦꯝꯃ, ꯏꯃꯥ ꯀꯔꯤꯁꯨ ꯉꯥꯡꯗꯦ ꯍꯥꯏꯕꯅꯤꯅꯦ꯫ ꯁꯣ, ꯁꯣ, ꯇꯨꯝꯖꯔꯨꯔꯣ꯫" "ꯌꯥꯔꯦ, ꯑꯩ ꯀꯩꯝꯇ ꯇꯨꯝꯅꯤꯡꯗ꯭ꯔꯦ꯫ ꯉꯔꯥꯡ ꯏꯁꯥꯁꯦ ꯈꯔ ꯋꯥꯈꯤꯕꯒꯤ, ꯈꯔ ꯊꯦꯡꯅ ꯇꯨꯝꯊꯕꯒꯤ ꯋꯥꯅꯤ꯫ ꯌꯥꯔꯦ, ꯀꯥꯏ, ꯏꯃꯥꯒꯤ ꯏꯁꯤꯡꯗꯣ ꯑꯩ ꯁꯥꯠꯂꯒꯦ꯫ ꯏꯆꯦꯁꯦ ꯆꯥꯛ ꯊꯣꯡꯉꯤꯕꯅꯤ꯫" "ꯍꯩ ꯍꯩ, ꯌꯥꯔꯦ ꯌꯥꯔꯦ, ꯏꯃꯥ ꯑꯗꯨꯝ ꯂꯨꯖꯔꯒꯦ ꯑꯌꯤꯡꯕꯁꯤꯅ꯫" "ꯌꯥꯔꯣꯏ ꯌꯥꯔꯣꯏ, ꯀꯗꯥꯏ? ꯑꯩ ꯏꯁꯤꯡꯗꯣ ꯐꯣꯡ ꯐꯣꯡ ꯁꯥꯅ ꯂꯨꯝꯃꯛꯀꯦ꯫ ꯑꯗꯨꯒꯅꯦ, ꯏꯃꯥ ꯂꯨꯖꯒꯗꯕꯅꯤ꯫ ꯀꯔꯤꯒꯤ ꯉꯁꯥꯏꯗꯒꯤ ꯏꯆꯦꯗ ꯏꯁꯤꯡ ꯂꯨꯝꯗꯦꯅ ꯉꯥꯡꯂꯒ ꯍꯧꯖꯤꯛꯅ ꯑꯩꯅ ꯂꯨꯝꯒꯦ ꯍꯥꯏꯔꯒ ꯀꯩꯒꯤ ꯌꯥꯕ? ꯍꯥ? ꯀꯗꯥꯏ? ꯄꯤꯔꯣ ꯁꯤꯗ, ꯄꯤꯔꯣꯕ꯫" "ꯑꯩꯃ, ꯌꯥꯔꯅꯤ ꯍꯥꯏꯕꯅꯤꯅꯦ꯫ ꯇꯧꯔꯤꯁꯤ ꯌꯦꯡꯉꯨꯅꯦꯍꯦ, ꯃꯁꯤ ꯑꯉꯥꯡꯁꯤꯗꯤ꯫" ꯃꯃꯥꯅ ꯉꯥꯡꯂꯤꯕꯗꯨ ꯊꯣꯏꯕꯤꯁꯅꯥ ꯇꯥꯗꯦ꯫ ꯏꯁꯤꯡ ꯄꯨꯜ ꯑꯗꯨ ꯄꯥꯏꯗꯨꯅ ꯏꯃꯨꯡꯗ ꯆꯪꯈꯤꯔꯝꯃꯤ꯫ ꯃꯇꯧꯗꯨ ꯎꯕꯗ ꯕꯤꯃꯣꯂꯥꯗꯤ ꯇꯈꯦꯜꯂꯩꯗ ꯃꯃꯤꯠ ꯐꯩꯅ ꯌꯦꯡꯗꯨꯅ ꯂꯩꯔꯝꯃꯤ꯫ "ꯐꯔꯅꯤ, ꯐꯔꯅꯦꯕꯁꯦ, ꯐꯔꯅꯦꯕ꯫ ꯁꯤ ꯑꯣꯏꯔꯕꯗꯤ ꯁꯤꯅ ꯊꯣꯛꯅꯕ ꯅꯠꯇ꯭ꯔꯣ ꯉꯁꯥꯏꯗꯒꯤ ꯅꯪꯅ ꯁꯤꯜꯂꯤꯕꯁꯦ?" "ꯏꯃꯥ, ꯌꯥꯅꯤ, ꯑꯩ ꯇꯧꯔꯒꯦ꯫" "ꯍꯩ ꯍꯩ, ꯌꯥꯔꯦ ꯌꯥꯔꯦ, ꯍꯧꯖꯤꯛꯇꯅꯦ ꯑꯐ ꯁꯥꯔꯅꯨꯀꯣ꯫ ꯅꯒꯨꯜ ꯈꯪꯉꯤ, ꯅꯒꯨꯜ ꯈꯪꯉꯤ ꯏꯕꯦꯝꯃ, ꯅꯒꯨꯜ ꯈꯪꯉꯤ ꯍꯥꯏꯔꯤꯕꯁꯤꯗꯤ꯫ ꯅꯃꯥꯗꯧꯅ ꯅꯪꯁꯨ ꯀꯗꯔꯗꯤ ꯑꯣꯟꯊꯣꯛꯅ ꯍꯩꯈ꯭ꯔꯦꯅꯦ꯫" "ꯍꯣꯏ ꯏꯃꯥ, ꯑꯗꯥꯏꯗ ꯑꯃꯨꯛ ꯀꯕꯣꯛ ꯄꯣꯛ ꯂꯩꯔꯕꯣ? ꯍꯣꯏ ꯏꯆꯦ, ꯆꯪꯉꯣ ꯂꯥꯛꯑꯣ, ꯏꯃꯥꯗ ꯃꯊꯟꯇ ꯉꯥꯡꯖꯁꯅꯨ꯫" ꯑꯁꯨꯝꯅ ꯕꯤꯃꯣꯂꯥ ꯃꯆꯥ ꯊꯣꯏꯕꯤꯁꯅꯥ ꯊꯣꯛꯂꯛꯄꯗꯒꯤ ꯇꯨꯃꯤꯟꯅ ꯂꯩꯈꯤꯔꯝꯃꯤ꯫ ꯅꯥꯀꯜ ꯑꯃꯔꯣꯝꯗꯅ ꯑꯃꯨꯕꯤ ꯍꯥꯊꯨ ꯍꯥꯊꯨꯅ ꯇꯣꯝꯕꯤꯒꯤ ꯃꯅꯥꯛꯇ ꯆꯦꯜꯂꯛꯂꯝꯃꯤ꯫ "ꯍꯣꯏ ꯏꯆꯦ, ꯏꯆꯦ, ꯍꯣꯏ ꯏꯆꯦ ꯇꯣꯝꯕꯤ꯫" "ꯑꯧ, ꯇꯥꯔꯦ, ꯇꯥꯔꯦ꯫" "ꯍꯩꯃꯥ, ꯑꯃꯨꯕꯤ, ꯅꯪ ꯑꯣꯏꯔꯦ? ꯀꯩꯅꯣ ꯊꯣꯛꯅ ꯐꯤꯡꯅ ꯂꯥꯛꯈ꯭ꯔꯦꯗ? ꯅꯠꯇꯦ, ꯄꯥꯎ ꯅꯨꯡꯉꯥꯏꯕꯒ ꯂꯩꯕ꯭ꯔꯥ ꯏꯃꯤ?" "ꯏꯆꯦ, ꯄꯥꯎ ꯅꯨꯡꯉꯥꯏꯕ ꯍꯥꯏꯕꯕꯨ ꯁꯥꯊꯤꯅ ꯅꯨꯡꯉꯥꯏꯕ ꯄꯥꯎꯅꯦꯃꯤ ꯏꯆꯦ, ꯏꯆꯦ ꯅꯪꯕꯣ꯫" "ꯍꯩꯃꯥ, ꯇꯝꯃꯨ ꯇꯥꯁꯤꯅꯦ ꯑꯗꯨꯗꯤ, ꯀꯔꯤ ꯄꯥꯎꯅꯣ?" "ꯑꯗꯨꯕꯨꯔꯣ ꯏꯆꯦ, ꯅꯍꯥꯟꯒꯤ ꯅꯨꯄꯤ ꯃꯆꯥꯗꯨꯒꯤ ꯃꯔꯝꯗ ꯑꯩ ꯄꯥꯎ ꯂꯣꯏꯅ ꯇꯥꯔꯒ ꯂꯥꯛꯑꯕꯅꯤ꯫ ꯏꯆꯦ, ꯑꯩꯅꯅꯦ, ꯃꯈꯣꯏ ꯃꯅꯥꯛꯀꯤ ꯌꯨꯝꯊꯪꯅꯕꯗꯒꯤ ꯋꯥꯔꯣꯜ ꯄꯨꯝꯅꯃꯛ ꯍꯪꯂꯕꯅꯤ ꯏꯆꯦ ꯅꯪꯕꯣ꯫" "ꯍꯩꯃꯥ, ꯑꯣꯟꯊꯣꯛꯅ ꯅꯨꯡꯉꯥꯏꯖꯔꯦꯗ ꯑꯃꯨꯕꯤ, ꯍꯥꯏꯔꯛꯑꯣ, ꯑꯩ ꯇꯥꯅꯤꯡꯕꯅ ꯂꯣꯏꯔꯦ꯫" "ꯑꯗꯨꯕꯨꯔꯣ ꯏꯆꯦ, ꯅꯨꯄꯤ ꯃꯆꯥꯗꯨꯒꯤ ꯃꯃꯤꯡꯅ ꯇꯈꯦꯜꯂꯩ ꯀꯧꯋꯦꯌꯦ, ꯑꯗꯨꯒ ꯈꯪꯅ ꯆꯥꯟꯅꯕ ꯅꯨꯄꯥꯁꯨ ꯑꯃꯠꯇ ꯂꯩꯇꯦ ꯍꯥꯏꯃꯤ ꯏꯆꯦ ꯅꯪꯕꯣ꯫" "ꯍꯥ? ꯑꯁ, ꯑꯣꯟꯊꯣꯛꯅ ꯅꯨꯡꯉꯥꯏꯖꯈ꯭ꯔꯦꯗ ꯑꯃꯨꯕꯤ, ꯅꯪꯒꯤ ꯄꯥꯎꯁꯤꯗꯤ꯫ ꯑꯁ, ꯀꯔꯤ ꯆꯥꯅꯤ ꯇꯧꯔꯤꯁꯤꯗꯤ? ꯅꯪꯅꯦ ꯆꯥꯛ ꯆꯥꯔꯒ ꯍꯟꯈ꯭ꯔꯣ ꯑꯃꯨꯕꯤ꯫" "ꯑꯗꯨꯕꯨꯅꯤ ꯏꯆꯦ ꯅꯪꯕꯨ, ꯅꯨꯄꯤ ꯃꯆꯥꯗꯣ ꯃꯔꯥꯏꯕꯛꯇꯤ ꯑꯣꯟꯊꯣꯛꯅ ꯊꯤꯈ꯭ꯔꯦ꯫ ꯃꯃꯥ ꯇꯣꯝꯕꯤꯒ ꯂꯩꯃꯤꯟꯅꯕ ꯑꯣꯏꯔ ꯃꯥꯜꯂꯦꯅꯦ꯫ ꯃꯄꯥꯁꯨ ꯂꯪꯐꯩꯗ ꯊꯕꯛ ꯁꯨꯕ ꯇꯣꯏꯅ ꯇꯣꯏꯅ ꯆꯠꯄꯅ ꯃꯆꯥꯁꯤꯡꯗꯣ ꯐꯖꯅ ꯅꯤꯡꯊꯤꯅ ꯌꯦꯡꯁꯤꯟꯕ ꯁꯪꯗꯕꯅ ꯃꯃꯥꯇꯣꯟꯅ ꯌꯥꯝꯅ ꯑꯣꯠꯄꯤ ꯍꯥꯏꯅꯤ ꯏꯆꯦ꯫" "ꯑꯣ, ꯅꯨꯡꯉꯥꯏꯇꯦꯗ꯫ ꯑꯁ, ꯑꯗꯨꯗꯤ ꯌꯥꯝꯅ ꯊꯨꯅꯅꯦ ꯍꯥꯏꯕ ꯆꯠꯇꯕ ꯌꯥꯗ꯭ꯔꯦꯍꯦ ꯑꯃꯨꯕꯤ꯫ ꯅꯨꯄꯤ ꯃꯆꯥꯗꯣ ꯊꯨꯅ ꯌꯨꯝꯁꯤ ꯊꯝꯂꯒ ꯑꯩꯅ ꯏꯃꯧꯅꯤ ꯀꯥꯏꯗꯅ ꯈꯜꯂꯣꯏꯅꯦ, ꯏꯆꯥ ꯅꯤꯉꯣꯜꯃꯛꯅꯤ ꯍꯥꯏꯗꯅ ꯈꯜꯂꯒꯅꯦ ꯊꯝꯕꯤꯕ ꯇꯥꯔꯦꯗꯅ ꯑꯗꯨꯗꯤ꯫" ꯌꯥꯏꯌꯦ ꯏꯆꯦ꯫ ꯑꯗꯣ ꯑꯩꯈꯣꯏꯅ ꯍꯥꯏꯕ ꯆꯠꯂꯨꯕꯗ ꯃꯃꯥꯇꯣꯟꯗꯨꯅꯕꯨ ꯌꯥꯔꯛꯀꯗ꯭ꯔꯥ ꯁꯤꯅꯤ꯫ ꯃꯗꯨꯁꯨ ꯑꯔꯨꯕ ꯑꯃꯅꯤꯅꯦ꯫ ꯍꯥꯏ, ꯑꯃꯨꯕꯤ, ꯑꯗꯨꯗꯤ ꯀꯝꯗꯧꯁꯤꯒꯦ? ꯏꯆꯦ, ꯁꯨꯝꯗꯧꯔꯁꯤ꯫ ꯑꯩꯈꯣꯏ ꯍꯥꯏꯕ ꯆꯠꯂꯁꯤ꯫ ꯏꯅꯝꯃ ꯊꯣꯏꯁꯨ ꯌꯥꯎꯍꯜꯂꯁꯤ꯫ ꯃꯥꯅ ꯈꯔ ꯉꯥꯡꯕ ꯁꯛꯄ ꯍꯩꯕꯅꯤꯅ꯫ ꯑꯗꯨꯒ ꯍꯦꯛꯇ ꯃꯈꯣꯏꯅ ꯌꯥꯅꯕ ꯃꯑꯣꯡꯗ ꯍꯥꯏꯅꯔꯁꯤ꯫ ꯑꯗꯨꯒ ꯊꯦꯝꯗꯨꯅ ꯌꯥꯅꯕ ꯍꯣꯠꯅꯔꯁꯤ, ꯏꯆꯦ꯫ ꯐꯔꯦ ꯑꯗꯨꯗꯤ꯫ ꯍꯌꯦꯡꯁꯦ ꯅꯨꯃꯤꯠꯁꯨ ꯌꯥꯝꯅ ꯐꯩ꯫ ꯍꯌꯦꯡ ꯍꯦꯛꯇ ꯆꯠꯂꯁꯤ꯫ ꯑꯁꯨꯝꯅ ꯍꯥꯏꯅꯔꯗꯨꯅ ꯑꯃꯨꯕꯤꯅ ꯇꯈꯦꯜꯂꯩꯒꯤ ꯌꯨꯝꯊꯪꯅꯕꯗ ꯄꯥꯎ ꯍꯥꯏꯔꯛꯂꯝꯃꯤ꯫ ꯊꯣꯏꯕꯤꯁꯅꯥꯅ, "ꯏꯆꯦ, ꯏꯆꯦ, ꯍꯌꯦꯡ ꯅꯠꯇ꯭ꯔꯣ ꯏꯆꯦꯒꯤ ꯍꯥꯏꯅꯕ ꯂꯥꯛꯀꯅꯤꯅ ꯍꯥꯏꯕꯗꯨꯕꯣ?" "ꯑꯗꯨꯃꯥꯏꯅ ꯍꯥꯏꯕꯅꯤ꯫ ꯑꯗꯨ ꯊꯣꯏꯕꯤ, ꯑꯩꯗꯤ ꯇꯜꯂꯤꯗ꯫" "ꯏ, ꯀꯔꯤꯒꯤ ꯇꯜꯂꯤꯕ? ꯍꯥꯏꯅ ꯁꯤꯡꯅꯔꯒ ꯂꯨꯍꯣꯡꯕꯗꯨꯅ ꯐꯠꯇ꯭ꯔꯣ? ꯆꯦꯜꯂꯒ ꯍꯣꯡꯗꯣꯏ ꯁꯔꯨꯛꯄꯨꯗꯤ꯫ ꯅꯨꯄꯥꯗꯨꯁꯨ ꯌꯥꯝꯅ ꯐꯩ, ꯃꯔꯜꯁꯨ ꯌꯥꯝꯅ ꯂꯩꯌꯦꯅ ꯍꯥꯏꯕꯗꯥꯏꯅꯦ?" "ꯍꯣꯏ, ꯑꯗꯨꯝꯅꯕꯨꯗꯤ ꯍꯥꯏꯔꯝꯃꯤ꯫ ꯑꯗꯨꯕꯨ ꯑꯩꯅ ꯇꯜꯂꯤꯕꯗꯤ ꯑꯩ ꯂꯨꯍꯣꯡꯕꯗ ꯁꯦꯜ ꯆꯪꯒꯅꯤ꯫ ꯑꯗꯨꯅ ꯏꯃꯥꯇꯣꯟꯅ꯫" ꯇꯈꯦꯜꯂꯩꯅ ꯋꯥ ꯃꯈꯥ ꯇꯥꯒꯦ ꯇꯧꯔꯛꯄꯗ ꯊꯣꯏꯕꯤꯁꯅꯥꯅ, "ꯑꯁ, ꯌꯥꯔꯦꯍꯦ ꯑꯗꯨꯒꯤꯕꯨ꯫ ꯃꯆꯥ ꯄꯣꯛꯂꯕꯗꯤ ꯃꯆꯥꯕꯨ ꯂꯨꯍꯣꯡꯕꯤꯕ ꯇꯥꯕ ꯅꯠꯇ꯭ꯔꯣ? ꯑꯗꯨꯒ ꯇꯧꯅꯤꯡꯗ꯭ꯔꯗꯤꯅꯦ, ꯌꯥꯔꯦ ꯃꯣꯏꯁꯨ, ꯑꯩ ꯍꯥꯏꯒꯦ꯫ ꯄꯥꯕꯁꯨ ꯂꯥꯛꯈꯤꯗꯧ ꯋꯥꯠꯂꯤꯕ ꯃꯥꯜꯂꯦ, ꯏꯆꯦ꯫" "ꯑꯩꯗꯤ ꯄꯥꯕ ꯂꯥꯛꯂꯒ ꯅꯦꯅꯥ ꯇꯥꯅ ꯅꯤꯡꯊꯤꯅ ꯋꯥꯔꯤ ꯋꯥꯇꯥꯏ ꯁꯥꯟꯅꯔꯒ ꯍꯣꯡꯒꯦꯅ ꯈꯜꯂꯤ, ꯊꯣꯏꯕꯤ꯫" "ꯑꯗꯣ ꯄꯥꯕ ꯂꯥꯛꯇ꯭ꯔꯁꯨ ꯋꯥꯔꯤ ꯁꯥꯟꯅꯕꯗꯤ ꯏꯃꯥꯒ ꯑꯗꯨꯝ ꯁꯥꯟꯅꯖꯁꯅꯤꯗ ꯑꯗꯨꯒꯤꯕꯨ꯫" ꯑꯁꯨꯝꯅ ꯃꯆꯤꯟ ꯃꯅꯥꯎ ꯋꯥꯔꯤ ꯁꯥꯟꯅꯔꯤꯉꯩꯗ ꯕꯤꯃꯣꯂꯥ ꯆꯪꯂꯛꯏ꯫ "ꯍꯩ, ꯊꯣꯏꯕꯤ, ꯏꯃꯥꯒꯤ ꯊꯣꯏꯕꯤ, ꯅꯪꯕꯨ ꯀꯩꯗꯧꯔꯤꯅꯣ?" "ꯏꯃꯥ, ꯌꯣꯡꯆꯥꯛ ꯈꯣꯠꯂꯝꯕꯅꯤ꯫ ꯏꯆꯦꯅ ꯆꯥꯛ ꯊꯣꯡꯕꯁꯤꯗ ꯃꯇꯦꯡ ꯄꯥꯡꯂꯝꯕꯅꯤ, ꯏꯃꯥ꯫" "ꯏꯁ, ꯅꯈꯨꯠ ꯅꯁꯥ ꯃꯣꯠꯅꯕꯗꯅ ꯀꯔꯤ ꯀꯥꯟꯅꯕ ꯇꯧꯔꯤꯕꯅꯣ ꯏꯆꯥꯁꯤꯗꯤ? ꯅꯆꯦ ꯇꯧꯍꯜꯂꯨ ꯌꯥꯗ꯭ꯔꯣ?" "ꯏꯃꯥ, ꯏꯆꯦꯁꯤ ꯋꯥꯔꯕꯅꯤ꯫ ꯐꯤꯕꯨ ꯁꯥꯕꯅꯦ, ꯆꯥꯛꯄꯨ ꯊꯣꯡꯕꯅꯦ꯫ ꯏꯃꯨꯡꯒꯤ ꯊꯕꯛ ꯇꯧꯕꯗ ꯏꯆꯦꯁꯤ ꯋꯥꯔꯕꯅꯤ꯫ ꯑꯗꯨꯅ ꯃꯇꯦꯡ ꯄꯥꯡꯂꯝꯕꯅꯤ꯫ ꯑꯗꯨ ꯏꯃꯥ, ꯍꯌꯦꯡꯗꯤ ꯏꯆꯦꯒꯤ ꯍꯥꯏꯅꯕ ꯂꯥꯛꯀꯅꯤ ꯍꯥꯏꯕꯗꯣ ꯏꯃꯥꯁꯨ ꯈꯪꯂꯕ ꯅꯠꯇ꯭ꯔꯣ?" "ꯏ, ꯀꯅꯥ ꯂꯥꯛꯀꯗꯧꯔꯤꯕ? ꯍꯥ? ꯀꯅꯥꯅ ꯃꯥꯕꯨ ꯍꯥꯏꯅꯒꯗꯧꯔꯤꯕ?" "ꯏꯃꯥ, ꯑꯩꯈꯣꯏ ꯅꯥꯀꯟꯒꯤ ꯏꯅꯦ ꯇꯥꯊꯣꯠꯅ ꯍꯥꯏꯔꯛꯄꯅꯤ꯫ ꯑꯋꯥꯡ ꯂꯩꯀꯥꯏꯗꯒꯤꯅꯤ ꯍꯥꯏꯌꯦ꯫ ꯑꯩꯈꯣꯏꯗꯤ ꯈꯪꯗꯦ꯫ ꯏꯅꯦ ꯇꯥꯊꯣꯠꯇꯤ ꯈꯪꯕꯅꯤ꯫ ꯏꯃꯥꯁꯨ ꯎꯔꯗꯤ ꯃꯁꯛ ꯈꯪꯕꯁꯨ ꯌꯥꯏ꯫" "ꯍꯩꯃꯥ, ꯑꯗꯨ ꯃꯣꯏ ꯂꯥꯛꯑ ꯀꯩꯗꯧꯗꯣꯔꯤꯕ? ꯍꯥ? ꯀꯩꯗꯧꯗꯣꯏꯅꯣ?" "ꯀꯩꯅꯣ ꯏꯃꯥ, ꯏꯆꯦꯒꯤ ꯂꯨꯍꯣꯡꯅꯕ ꯍꯥꯏꯅꯕ ꯂꯥꯛꯇꯣꯏꯅꯦ ꯍꯥꯏꯔꯒ꯫" "ꯏ, ꯀꯗꯥꯏꯗꯒꯤ ꯁꯦꯜ ꯍꯣꯡꯗꯧꯔꯤꯕ? ꯉꯝꯃꯣꯏ, ꯉꯝꯃꯣꯏ, ꯂꯥꯛꯀꯅꯨ ꯍꯥꯏꯌꯨ꯫ ꯍꯩ ꯊꯣꯏꯕꯤꯌꯦ, ꯆꯠ, ꯅꯅꯦ ꯇꯥꯊꯣꯠꯇꯅꯦ ꯂꯥꯛꯀꯅꯨ ꯍꯥꯏꯅ ꯍꯥꯏꯔꯨꯁꯨ꯫ ꯑꯩ ꯂꯨꯍꯣꯡꯅꯕ ꯁꯦꯜꯒ ꯂꯩꯇꯦꯀꯣ꯫" ꯃꯌꯨꯝ ꯌꯥꯝꯅ ꯄꯥꯅꯤꯡꯂꯒꯅ ꯃꯁꯥꯅ ꯃꯈꯣꯡꯅ ꯊꯣꯡꯅ ꯆꯠꯄ ꯌꯥꯗꯦ ꯍꯥꯏꯕ꯭ꯔꯣ? ꯀꯔꯤꯅꯣ ꯏꯃꯥꯅ ꯉꯥꯡꯂꯤꯕꯗꯨꯕꯣ? ꯏꯆꯦꯁꯦ ꯏꯃꯥꯒꯤ ꯅꯆꯥ ꯅꯠꯇꯕ꯭ꯔꯣ? ꯅꯠꯇꯦ꯫ ꯑꯩꯒꯤ ꯏꯆꯥ ꯑꯣꯏꯔꯝꯃꯒꯗꯕꯨ ꯑꯩꯅ ꯍꯣꯡꯗꯦꯕ꯭ꯔꯣ? ꯕꯤꯃꯣꯂꯥꯒꯤ ꯋꯥꯗꯨ ꯇꯥꯕꯗ ꯇꯈꯦꯜꯂꯩ ꯂꯩꯔꯪ ꯃꯅꯥꯛꯇꯨꯗ ꯐꯝꯅ ꯐꯝꯅ ꯃꯄꯤ ꯆꯗꯨꯝ ꯆꯗꯨꯝ ꯇꯥꯔꯛꯂꯝꯃꯤ꯫ ꯃꯕꯨꯛꯇ ꯈꯜꯂꯤ, "ꯏꯃꯥ, ꯅꯪ ꯂꯩꯔꯝꯂꯕꯗꯤ ꯑꯩꯒꯤ ꯑꯋꯥꯕ ꯀꯣꯛꯂꯝꯒꯅꯤꯀꯣ꯫" ꯊꯣꯏꯕꯤ ꯁꯅꯥꯁꯨ ꯃꯃꯥꯒꯤ ꯋꯥꯗꯨ ꯇꯥꯕꯗ ꯐ꯭ꯔꯪ ꯍꯦꯛꯇ ꯁꯥꯎꯒꯠꯂꯛꯏ꯫ "ꯀꯩꯅꯣ ꯏꯃꯥꯅ ꯉꯥꯡꯂꯤꯕꯗꯨꯕꯣ? ꯏꯃꯥꯒꯤ ꯋꯥꯈꯜꯗꯨꯗꯤ ꯑꯩ ꯀꯌꯥ ꯌꯥꯅꯤꯡꯗꯦ꯫ ꯏꯃꯥ, ꯏꯆꯦꯗꯤ ꯏꯃꯥꯅ ꯌꯦꯡꯂꯤ ꯃꯤꯠꯌꯦꯡꯗꯣ ꯑꯩꯁꯨ ꯂꯣꯏꯅ ꯈꯪꯉꯤ꯫" ꯇꯈꯦꯜꯂꯩꯅ, "ꯊꯣꯏꯕꯤ, ꯇꯣꯛꯑꯣ, ꯇꯣꯛꯑꯣꯕ꯫" "ꯏꯆꯦ, ꯑꯩ ꯌꯥꯝ ꯅꯨꯡꯉꯥꯏꯇꯦ ꯏꯃꯥꯒꯤ ꯃꯑꯣꯡꯁꯦ꯫" "ꯍꯩ ꯊꯣꯏꯕꯤ, ꯅꯪ ꯇꯨꯃꯤꯟ ꯂꯩꯌꯨ꯫ ꯅꯪ ꯑꯉꯥꯡꯅꯤꯀꯣ꯫ ꯂꯨꯍꯣꯡꯕ ꯍꯥꯏꯕꯁꯦ ꯁꯦꯜ ꯌꯥꯝꯅ ꯆꯪꯈ꯭ꯔꯕ ꯖꯥꯠꯅꯤꯀꯣ꯫ ꯑꯩꯈꯣꯏꯅ ꯇꯔꯥꯏ ꯇꯔꯥꯏ ꯍꯦꯛꯇ ꯍꯣꯡꯕ ꯉꯝꯗꯧ ꯅꯠꯇꯦꯅꯦ, ꯈꯪꯉꯦꯗꯅ꯫ ꯅꯄꯥꯅ ꯋꯥꯅ ꯂꯥꯡꯐꯩꯗ ꯊꯕꯛ ꯁꯨꯕ ꯆꯠꯂꯒ ꯃꯥꯒꯤ ꯂꯨꯍꯣꯡꯅꯕ ꯑꯋꯨꯟꯄꯣꯠ ꯂꯩꯕꯗ ꯁꯦꯜꯗꯣ ꯂꯣꯏꯅ ꯂꯣꯏꯈ꯭ꯔꯕꯗꯤ ꯀꯝꯗꯧꯅꯤ, ꯍꯥ? ꯑꯩꯈꯣꯏ ꯀꯔꯤ ꯆꯥꯔꯒ ꯂꯩꯍꯧꯗꯧꯔꯤꯕꯅꯣ ꯍꯥꯏꯕꯅꯤ?" "ꯏꯃꯥ, ꯌꯥꯔꯦ, ꯇꯣꯛꯄꯤꯔꯣ꯫ ꯑꯩ ꯏꯁꯥꯅꯁꯨ ꯄꯥꯝꯖꯗꯦ ꯂꯨꯍꯣꯡꯕꯁꯦ꯫ ꯑꯩꯁꯨ ꯍꯣꯡꯅꯤꯡꯗꯦ꯫" "ꯍꯔꯦ, ꯍꯔꯦ, ꯏꯕꯦꯝꯃ, ꯍꯧꯖꯤꯛꯇꯗ ꯂꯨꯍꯣꯡꯅꯤꯡꯗꯕ, ꯅꯨꯄꯥ ꯄꯥꯝꯗꯕꯒꯁꯨ ꯁꯥꯔꯤ꯫ ꯅꯌꯨꯝ ꯄꯥꯅꯤꯡꯕꯅ ꯈꯞ ꯈꯞ ꯈꯞꯇꯅ ꯄꯥꯏꯗꯧꯔꯤꯕ ꯅꯪꯅꯁꯨ꯫ ꯍꯩ ꯍꯩ, ꯑꯩꯈꯣꯏꯕꯨ ꯋꯥꯍꯟꯒꯅꯨꯀꯣ꯫ ꯌꯥꯝꯅ ꯄꯥꯅꯤꯡꯂꯒꯅꯅꯦ, ꯅꯨꯄꯥꯗꯨꯗ ꯀꯣꯛ ꯆꯦꯟꯈꯣ꯫ ꯑꯩꯈꯣꯏ ꯍꯟꯅ ꯌꯦꯡꯉꯣꯏ꯫" ꯊꯣꯏꯕꯤ ꯁꯅꯥꯅ, "ꯀꯩꯅꯣ, ꯏꯃꯥꯕꯨ ꯉꯥꯎꯔꯕꯣ? ꯏꯆꯦꯁꯤ ꯏꯃꯥꯈꯣꯏꯅ ꯂꯨꯍꯣꯡꯕꯤꯗꯅ ꯀꯅꯥꯅ ꯍꯣꯡꯗꯣꯏꯅꯣ?" "ꯍꯩ ꯊꯣꯏꯕꯤ, ꯏꯃꯥꯒꯤ ꯊꯣꯏꯕꯤ, ꯅꯪꯕꯨ ꯑꯃꯨꯛꯇ ꯉꯥꯏꯈꯣꯅꯦ꯫ ꯍꯧꯖꯤꯛ ꯃꯇꯥꯡ ꯆꯥꯗ꯭ꯔꯤ ꯍꯥꯏꯕꯅꯤꯅꯦ ꯏꯃꯥꯅ ꯍꯥꯏꯕꯗꯤ꯫" "ꯌꯥꯔꯦ ꯏꯃꯥ, ꯏꯃꯥꯅ ꯇꯧꯔꯤꯕꯗꯣ ꯑꯩꯁꯨ ꯈꯪꯉꯤ꯫ ꯏꯆꯦ, ꯂꯥꯛꯑꯣ, ꯆꯥꯛꯁꯤ ꯑꯗꯨꯝ ꯊꯣꯡꯕ ꯂꯣꯏꯁꯤꯟꯁꯤ꯫ ꯍꯌꯦꯡ ꯑꯍꯜꯁꯤꯡ ꯂꯥꯛꯄꯗ ꯑꯗꯨꯝ ꯐꯅ ꯐꯅꯕ ꯍꯥꯏꯔꯒ ꯂꯣꯏꯔꯦ꯫" ꯅꯨꯃꯤꯠ ꯑꯗꯨꯒꯤ ꯅꯨꯃꯤꯗꯥꯡ ꯑꯗꯨ ꯇꯈꯦꯜꯂꯩ ꯇꯨꯝꯊꯕ ꯌꯥꯔꯝꯗꯦ꯫ ꯍꯌꯦꯡ ꯅꯣꯡ ꯍꯦꯛ ꯉꯥꯟꯕꯒ ꯇꯧꯒꯗꯧꯔꯤ ꯃꯇꯧ ꯑꯗꯨꯒꯤ ꯈꯟꯕꯗ ꯑꯋꯥꯕ ꯑꯃ ꯑꯣꯏꯔꯝꯃꯤ꯫ ꯇꯈꯦꯜꯂꯩ ꯍꯤꯞꯄꯝꯕꯗꯒꯤ ꯐꯨꯛ ꯍꯧꯒꯠꯇꯨꯅ ꯃꯅꯦ ꯇꯥꯊꯣꯠꯀꯤ ꯃꯅꯥꯛꯇ ꯂꯥꯛꯂꯝꯃꯤ꯫ "ꯏꯅꯦ, ꯏꯅꯦ ꯇꯥꯊꯣꯠ, ꯇꯥꯕ꯭ꯔꯣ? ꯊꯣꯡꯁꯤ ꯑꯝꯇ ꯍꯥꯡꯕꯤꯌꯨ꯫" "ꯍꯩꯃꯥ, ꯀꯅꯥꯅꯣꯅꯦ ꯅꯨꯃꯤꯗꯥꯡꯁꯤꯗ? ꯍꯣ, ꯂꯥꯛꯑꯦ, ꯂꯥꯛꯑꯦ꯫" "ꯍꯩꯃꯥ, ꯇꯈꯦꯜꯂꯩ, ꯀꯩꯗꯧꯔꯦ ꯅꯨꯃꯤꯗꯥꯡꯁꯤꯗ? ꯅꯠꯇꯤꯌꯦ, ꯅꯪꯕꯨ ꯀꯩꯗꯧꯕ ꯌꯥꯎꯔꯒꯦ?" "ꯏꯅꯦ, ꯑꯩ ꯀꯣꯛꯁꯤ ꯃꯊꯥ ꯁꯥꯃꯟꯗꯅ ꯑꯩ ꯍꯦꯛꯇ ꯂꯥꯛꯑꯕꯅꯤ ꯏꯅꯦ꯫" "ꯍꯩꯃꯥ, ꯀꯔꯤꯅꯣꯅꯦ ꯅꯪꯕꯣ? ꯂꯥꯛꯑꯣ, ꯂꯥꯛꯑꯣ, ꯆꯪꯉꯣ, ꯆꯪꯉꯣ ꯏꯃꯨꯡꯗ꯫ ꯍꯥꯏꯌꯨ, ꯍꯥꯏꯌꯨ, ꯀꯩꯗꯧꯕ ꯌꯥꯎꯔꯕ?" "ꯏꯅꯦ, ꯍꯌꯦꯡ ꯃꯤ ꯂꯥꯛꯀꯅꯤ ꯍꯥꯏꯕꯗꯣ, ꯑꯗꯣ ꯏꯅꯦꯅ ꯈꯔ ꯂꯥꯛꯑꯅꯨꯅ ꯍꯥꯏꯕꯤꯈ꯭ꯔꯣ꯫ ꯑꯩ ꯏꯃꯥꯇꯣꯟꯅ ꯉꯥꯡꯕꯁꯦ ꯑꯩ ꯇꯥꯕ ꯉꯝꯗꯤꯌꯦ꯫" "ꯍꯩꯃꯥ, ꯅꯃꯥꯅ ꯀꯔꯤ ꯍꯥꯏꯅ ꯉꯥꯡꯂꯤꯕꯅꯣ? ꯀꯔꯤꯅꯣꯅꯦ? ꯃꯆꯥ ꯂꯩꯁꯥꯕꯤ ꯐꯥꯔꯒ ꯃꯤꯅ ꯃꯃꯧ ꯑꯣꯏꯕ ꯄꯥꯝꯃꯤ ꯍꯥꯏꯅ ꯍꯥꯏꯅꯕ ꯂꯥꯛꯀꯦꯔꯒ ꯉꯥꯡꯉꯦ ꯁꯤꯕꯣ? ꯅꯠꯇꯦ, ꯅꯃꯥꯒꯤ ꯍꯧꯅꯕꯤꯗꯣ ꯑꯗꯨ ꯑꯗꯨꯝ ꯇꯧꯔꯤꯔꯕ ꯅꯪꯕꯣ?" "ꯍꯣꯏꯅꯦ, ꯑꯗꯨꯅ ꯑꯩ ꯀꯔꯤꯝꯇ ꯏꯁꯥꯁꯦ ꯍꯥꯏꯅꯤꯡꯕ ꯐꯥꯎꯗꯦ, ꯇꯨꯝꯕꯁꯨ ꯌꯥꯗꯦ꯫ ꯑꯗꯨꯅꯅꯦ ꯏꯅꯦꯒꯤ ꯃꯅꯥꯛꯇ ꯍꯦꯛꯇ ꯆꯦꯜꯂꯛꯂꯤꯕꯁꯦ꯫ ꯏꯅꯦ, ꯏꯅꯦꯅ ꯈꯔ ꯐꯅꯕ ꯍꯥꯏꯕꯤꯈ꯭ꯔꯣꯀꯣ꯫" "ꯕꯦꯝꯃ, ꯇꯈꯦꯜꯂꯩ, ꯅꯪ ꯁꯨꯃꯥꯏꯅ ꯁꯨꯝ ꯇꯧꯗꯨ ꯂꯩꯔꯕꯗꯤꯅꯦ ꯌꯥꯔꯣꯏ꯫ ꯅꯃꯥꯇꯣꯟꯒꯤ ꯁꯥꯔꯩꯗ ꯅꯪ ꯋꯥꯔꯦ ꯍꯥꯏꯕ ꯑꯩꯁꯨ ꯈꯪꯉꯤ꯫ ꯀꯥꯟꯅꯗꯦ ꯏꯕꯦꯝꯃ, ꯑꯩ ꯊꯧꯔꯥꯡ ꯇꯧꯒꯦ꯫ ꯑꯗꯨꯒꯅꯦ, ꯅꯪ ꯅꯨꯄꯥꯗꯨ ꯆꯦꯜꯂꯣ ꯏꯕꯦꯝꯃ꯫" "ꯑꯁ, ꯀꯗꯥꯏꯗꯒꯤ ꯏꯅꯦ? ꯑꯩ ꯉꯝꯃꯣꯏꯌꯦ꯫ ꯏꯃꯥꯅ ꯑꯃꯨꯛ ꯑꯩꯕꯨ ꯏꯟꯊꯣꯛꯄꯤꯅꯤ꯫" "ꯍꯩ, ꯃꯥꯅ ꯏꯟꯊꯣꯛꯀꯦ ꯍꯥꯏꯔꯕꯁꯨ ꯏꯟꯊꯣꯛꯁꯅꯨ, ꯈꯪꯉꯦꯗꯅ꯫ ꯁꯨꯃꯥꯏꯅ ꯁꯨꯝ ꯋꯥꯅ ꯍꯤꯡꯗꯧ ꯁꯔꯨꯛꯄꯨꯗꯤ ꯅꯪ ꯅꯨꯡꯉꯥꯏꯅ ꯂꯩꯔꯨꯕꯗꯨꯅ ꯐꯠꯇ꯭ꯔꯣ ꯅꯪꯕꯣ? ꯍꯩ, ꯄꯪꯒꯅꯨꯀꯣ꯫ ꯅꯨꯄꯥꯗꯣ ꯌꯥꯝꯅ ꯐꯕ ꯑꯉꯥꯡꯅꯤ꯫ ꯑꯩꯅꯁꯨ ꯃꯁꯛ ꯈꯪꯉꯤ꯫ ꯅꯕꯥꯅꯤ ꯎꯅꯅꯕ ꯑꯩ ꯁꯤꯜꯂꯒꯦ, ꯑꯗꯨꯅ ꯐꯔꯅꯤ꯫ ꯑꯩꯅ ꯌꯥꯅꯅꯕ ꯁꯤꯜꯂꯒꯦꯀꯣ꯫ ꯀꯔꯤ ꯀꯥꯟꯅꯅꯤ? ꯅꯄꯥꯕꯨꯡ ꯍꯥꯏꯔ ꯂꯪꯐꯩꯗ ꯊꯕꯛ ꯁꯨꯕ ꯆꯠꯂꯤꯕꯅꯤꯗꯣ ꯍꯥꯏꯗꯅ ꯃꯆꯥꯁꯤꯡꯒꯤ ꯀꯔꯤꯝꯇ ꯌꯦꯡꯁꯤꯟꯗꯅ ꯂꯩꯔꯦ꯫ ꯀꯥꯟꯅꯗꯦ ꯏꯕꯦꯝꯃ, ꯄꯨꯟꯁꯤꯁꯦ ꯋꯥꯕ ꯌꯥꯕ ꯋꯥꯔꯦ, ꯌꯥꯔꯦ, ꯈꯔꯁꯨ ꯅꯨꯡꯉꯥꯏꯕ ꯇꯝꯃꯣ ꯌꯥꯔꯦ꯫" "ꯏꯅꯦ, ꯑꯩ ꯑꯗꯨꯝ ꯂꯩꯔꯒꯦꯗ, ꯑꯩ ꯌꯨꯝ ꯄꯥꯜꯂꯔꯣꯏꯒꯦ ꯏꯅꯦ꯫" "ꯍꯩ, ꯑꯄꯪꯕꯤ, ꯅꯪꯕꯨ ꯈꯤꯇꯪꯁꯨ ꯁꯤꯡꯉꯨ ꯀꯩꯗꯧꯒꯦ? ꯍꯩ, ꯍꯩ, ꯆꯠꯂꯨ, ꯆꯠꯂꯨ, ꯏꯅꯦꯅ ꯐꯅꯕ ꯁꯤꯜꯂꯒꯦꯀꯣ꯫" ꯑꯁꯨꯝꯅ ꯍꯥꯏꯅꯔꯗꯨꯅ ꯇꯥꯊꯣꯠꯅ ꯄꯥꯎ ꯍꯥꯏꯈꯤꯗꯨꯅ ꯑꯍꯜꯁꯤꯡ ꯑꯗꯨ ꯍꯥꯏꯕ ꯂꯥꯛꯍꯜꯂꯝꯗꯦ꯫ ꯊꯣꯏꯕꯤꯁꯅꯥꯅ, "ꯏꯆꯦ, ꯏꯆꯦ, ꯀꯔꯤꯒꯤꯅꯣꯕ ꯏꯆꯦꯅ ꯏꯅꯦ ꯇꯥꯊꯣꯠꯇ ꯍꯥꯏꯗꯣꯛꯂꯨꯔꯤꯕꯗꯨꯕꯨ ꯍꯥ?" "ꯊꯣꯏꯕꯤ, ꯅꯪꯁꯨ ꯈꯪꯉꯤꯗꯨꯅꯤ ꯏꯃꯥꯒꯤ ꯃꯒꯨꯟ꯫ ꯑꯩ ꯏꯃꯨꯡ ꯏꯔꯥꯡ ꯇꯧꯕꯁꯦ ꯄꯥꯝꯗꯦ꯫ ꯑꯗꯨꯒꯤ ꯁꯔꯨꯛ ꯑꯩ ꯌꯨꯝ ꯄꯥꯟꯗꯅ ꯑꯗꯨꯝ ꯂꯩꯔꯒꯦ꯫" "ꯑꯗꯨ ꯍꯦꯛꯇ ꯌꯥꯕ꯭ꯔꯅꯦ ꯏꯆꯦ? ꯏꯃꯥꯅ ꯄꯪꯉꯥꯡ ꯉꯥꯡꯕꯗ ꯏꯆꯦꯅ ꯁꯨꯝ ꯇꯥꯁꯤꯟ ꯂꯩꯔꯗꯤ ꯌꯥꯔꯣꯏ꯫ ꯈꯔꯁꯨ ꯈꯟꯗꯣꯛꯄ, ꯈꯔꯁꯨ ꯇꯥꯁꯤꯟꯅꯗꯕ ꯇꯧꯒꯗꯕꯅꯤ ꯏꯆꯦ꯫" "ꯑꯩ ꯀꯔꯤꯝꯇ ꯄꯥꯝꯗ꯭ꯔꯦ ꯊꯣꯏꯕꯤ꯫" ꯅꯥꯀꯜ ꯑꯃꯔꯣꯝꯗꯅ ꯇꯥꯊꯣꯠꯅ ꯄꯥꯎ ꯄꯨꯝꯕ ꯇꯝꯕꯗꯒꯤ ꯇꯣꯝꯕꯤꯒꯤ ꯏꯃꯨꯡ ꯑꯗꯨ ꯅꯨꯡꯉꯥꯏꯔꯝꯗꯦ꯫ ꯃꯤ ꯄꯨꯝꯅꯃꯛ ꯃꯊꯥ ꯁꯥꯟꯅꯕ ꯍꯥꯏꯕꯗꯨ ꯑꯣꯏꯔꯝꯃꯤ꯫ ꯇꯣꯝꯕꯤ, ꯃꯆꯥꯅꯨꯄꯥ ꯇꯣꯝꯊꯤꯟ ꯑꯃꯗꯤ ꯑꯃꯨꯕꯤ ꯃꯈꯣꯏ ꯑꯍꯨꯝ ꯃꯥꯡꯒꯣꯜ ꯃꯁꯤꯗ ꯎꯪ ꯎꯪꯗꯨꯅ ꯐꯝꯗꯨꯅ ꯂꯩꯔꯝꯃꯤ꯫ ꯑꯃꯨꯕꯤꯅ, "ꯑꯁ, ꯏꯆꯦ, ꯅꯨꯄꯤ ꯃꯆꯥꯗꯣ ꯑꯩꯗꯤ ꯑꯣꯟꯊꯣꯛꯅ ꯅꯨꯡꯉꯥꯏꯈꯤꯗ꯭ꯔꯦꯗ꯫ ꯑꯣꯟꯊꯣꯛꯅ ꯃꯔꯥꯏꯕꯛ ꯊꯤꯈ꯭ꯔꯦ꯫ ꯃꯃꯥꯗꯨꯒꯤ ꯁꯔꯩꯗꯨꯗ ꯀꯤꯃꯟꯈ꯭ꯔꯗꯨꯅ ꯑꯣꯏꯔꯤꯅꯤꯌꯦ ꯃꯥꯅ ꯏꯆꯦ ꯇꯥꯊꯣꯠꯇ ꯅꯨꯃꯤꯗꯥꯡꯗꯨꯗ ꯍꯥꯏꯕ ꯂꯥꯛꯑꯝꯃꯤ ꯍꯥꯏꯔꯤꯗꯣ꯫ ꯑꯁ, ꯑꯩꯗꯤ ꯑꯣꯟꯊꯣꯛꯅ ꯅꯨꯡꯉꯥꯏꯈꯤꯗ꯭ꯔꯦꯗ꯫" "ꯑꯗꯨꯅꯤꯅꯦ ꯑꯃꯨꯕꯤ, ꯃꯤꯑꯣꯏꯕꯅ ꯐꯠꯂꯣꯏꯒꯦ ꯍꯥꯏꯅ ꯐꯠꯇ꯭ꯔꯕꯗꯤ ꯁꯤ ꯐꯥꯎ ꯌꯧꯅ ꯐꯠꯇꯕ ꯑꯣꯏꯔꯦꯀꯣ꯫ ꯀꯔꯤꯒꯤꯅꯣ ꯈꯪꯗꯦ, ꯑꯩꯈꯣꯏ ꯃꯤꯑꯣꯏꯕꯁꯤꯅ ꯁꯤꯔꯒ ꯂꯣꯏꯔꯕ ꯄꯨꯟꯁꯤ, ꯃꯤꯑꯣꯏ ꯃꯄꯣꯛ ꯑꯁꯤꯗ ꯀꯔꯤ ꯑꯍꯦꯟꯕ, ꯀꯔꯝꯕ ꯄꯥꯝꯕꯅꯣ ꯃꯈꯣꯏꯅ ꯇꯧꯔꯤꯕ ꯏꯔꯥꯡ ꯑꯁꯤꯕꯨ? ꯅꯨꯡꯁꯤ ꯆꯥꯟꯅ ꯂꯩꯃꯤꯟꯅꯕꯁꯤꯕꯨ ꯀꯌꯥꯃꯨꯛ ꯌꯥꯝꯅ ꯀꯥꯏꯔꯕꯖꯥꯠꯅꯣ ꯈꯪꯗ꯭ꯔꯦꯗ ꯇꯧꯔꯤꯁꯦ꯫" ꯇꯣꯝꯊꯤꯟ ꯃꯌꯥꯝ ꯑꯗꯨꯅ ꯉꯥꯡꯅꯔꯤꯕꯗꯨ ꯇꯥꯔꯒ ꯊꯃꯣꯏꯗ ꯀꯔꯤꯅꯣ ꯈꯪꯗꯕ ꯃꯤꯅꯨꯡꯁꯤꯒ ꯂꯣꯏꯅꯅ ꯇꯈꯦꯜꯂꯩꯒꯤꯗꯃꯛ ꯋꯥꯔꯛꯏ꯫ ꯃꯁꯛꯁꯨ ꯈꯪꯅꯗ꯭ꯔꯤꯕ ꯅꯨꯄꯤꯗꯨꯒꯤꯗꯃꯛ ꯃꯤꯅꯨꯡꯁꯤꯅ ꯌꯣꯝꯂꯕ ꯅꯨꯄꯤ ꯃꯆꯥ ꯑꯗꯨꯒꯤꯗꯃꯛ ꯋꯥꯈ꯭ꯔꯦ ꯇꯣꯝꯊꯤꯟꯗꯣ꯫ "ꯏꯅꯦ, ꯏꯃꯥ, ꯑꯩ ꯅꯨꯄꯤꯗꯨ ꯂꯧꯔꯒꯦ꯫ ꯑꯩ ꯃꯥꯕꯨ ꯌꯨꯝꯁꯤꯗ ꯄꯨꯔꯛꯑꯒꯦ, ꯏꯅꯦ꯫" ꯇꯣꯝꯕꯤꯅ, "ꯍꯥ? ꯀꯝꯗꯧꯅꯅꯣ ꯏꯕꯨꯡꯉꯣ?" ꯑꯃꯨꯕꯤꯅ, "ꯍꯩ, ꯀꯝꯗꯧꯅꯅꯣꯅꯦ ꯅꯪꯅ ꯍꯥꯏꯔꯤꯁꯤꯕꯣ? ꯅꯠꯇꯦ, ꯅꯨꯄꯤ ꯃꯆꯥꯗꯣ ꯀꯔꯝꯍꯥꯏꯅ ꯅꯪꯒ ꯃꯁꯛ ꯈꯪꯅꯕꯁꯨ ꯅꯠꯇꯦ?" "ꯏꯅꯦ, ꯏꯅꯦꯈꯣꯏꯅ ꯑꯩꯕꯨ ꯅꯨꯄꯤꯗꯨꯒ ꯎꯅꯅꯕ ꯑꯃꯨꯛꯇꯪ ꯁꯤꯟꯕꯤꯌꯨ꯫ ꯑꯗꯨ ꯑꯣꯏꯔꯕꯗꯤ ꯑꯩ ꯂꯣꯏꯅꯃꯛ ꯉꯝꯅꯕ ꯄꯥꯡꯊꯣꯛꯀꯦ꯫ ꯍꯣꯏ, ꯑꯩ ꯅꯨꯄꯤꯗꯣ ꯃꯁꯛ ꯈꯪꯗ꯭ꯔꯤ, ꯎꯗ꯭ꯔꯤ꯫ ꯑꯗꯨꯕꯨ ꯃꯥꯒꯤ ꯋꯥꯔꯤ ꯇꯥꯔꯨꯕꯗ ꯑꯩ ꯃꯤꯑꯣꯏꯕ ꯑꯃ ꯑꯣꯏꯅ ꯊꯃꯣꯏꯗ ꯌꯥꯝꯅ ꯅꯨꯡꯉꯥꯏꯇꯕ ꯄꯣꯛꯏꯅꯦ꯫" ꯑꯃꯨꯕꯤꯅ, "ꯑꯗꯨꯅ ꯐꯔꯅꯤ ꯏꯕꯨꯡꯉꯣ, ꯐꯔꯦ, ꯐꯔꯦ꯫ ꯏꯆꯦ ꯇꯥꯊꯣꯠꯇꯅꯦ ꯄꯥꯎ ꯄꯤꯈ꯭ꯔꯒꯦ ꯏꯅꯦ, ꯑꯗꯨꯒ ꯁꯤꯜꯂꯒꯦꯀꯣ꯫ ꯀꯩꯗꯧꯔꯨꯅꯤ? ꯅꯨꯄꯤ ꯃꯆꯥꯗꯣ ꯃꯈꯣꯏꯅ ꯏꯟꯊꯣꯛꯀꯦ ꯍꯥꯏꯔꯕꯁꯨ ꯏꯟꯊꯣꯛꯆꯅꯨ꯫ ꯑꯗꯨ ꯋꯥꯅ ꯍꯤꯡꯒꯟꯗꯣꯏ ꯁꯔꯨꯛꯄꯨꯗꯤ ꯁꯤꯗ ꯅꯨꯡꯉꯥꯏꯅ ꯂꯩꯖꯕꯅ ꯐꯩꯅꯦ꯫" "ꯑꯃꯨꯕꯤ, ꯑꯗꯨꯅ ꯐꯔꯅꯤ꯫ ꯅꯪꯅ ꯈꯔ ꯐꯅꯕ ꯁꯤꯜꯂꯨꯀꯣ꯫" ꯑꯁꯨꯝꯅ ꯑꯃꯨꯕꯤꯅ ꯇꯥꯊꯣꯠꯀ ꯇꯥꯟꯅꯔꯒ ꯊꯧꯔꯥꯡ ꯄꯨꯝꯕ ꯁꯤꯜꯂꯝꯃꯤ꯫ ꯅꯣꯡꯃꯒꯤ ꯅꯨꯃꯤꯠ ꯑꯃꯗꯅꯤ ꯇꯈꯦꯜꯂꯩ ꯇꯥꯊꯣꯠꯅ ꯀꯧꯊꯣꯛꯇꯨꯅ ꯇꯥꯊꯣꯠꯀꯤ ꯃꯌꯨꯝꯗ ꯇꯣꯝꯊꯤꯟꯕꯨꯁꯨ ꯀꯧꯗꯨꯅ ꯃꯈꯣꯏ ꯑꯅꯤ ꯎꯅꯍꯜꯂꯝꯃꯤ꯫ ꯇꯣꯝꯊꯤꯟꯅ, "ꯇꯈꯦꯜꯂꯩ ꯍꯥꯏꯕ ꯅꯠꯇ꯭ꯔꯣ ꯃꯤꯡꯗꯨꯕꯣ?" "ꯍꯣꯏ꯫" "ꯑꯩꯒꯤꯅ ꯇꯣꯝꯊꯤꯟ꯫" "ꯍꯣꯏ, ꯈꯪꯖꯩ꯫" "ꯇꯈꯦꯜꯂꯩ, ꯑꯩꯗꯤ ꯋꯥ ꯉꯥꯡꯕꯗ ꯑꯔꯣꯠꯄ ꯊꯝꯕ ꯍꯩꯇꯦ꯫ ꯑꯗꯨꯅ ꯂꯣꯏꯅ ꯂꯣꯏꯅ ꯍꯥꯏꯗꯣꯛꯀꯜꯂꯤ꯫ ꯑꯩꯒꯤꯗꯤ ꯅꯨꯄꯤ ꯈꯪꯅꯖꯕ ꯂꯩꯇꯦ꯫ ꯑꯩꯒꯤꯗꯤ ꯏꯃꯥꯅ ꯁꯤꯟꯕꯗꯣ, ꯑꯗꯨꯅ ꯑꯩꯒꯤ ꯑꯄꯥꯝꯕꯅꯤ ꯍꯥꯏꯅ ꯈꯜꯂꯤ꯫ ꯅꯪꯒꯤꯗꯤ ꯀꯔꯤ ꯈꯟꯒꯦ?" "ꯑꯩꯒꯤꯗꯤ ꯑꯩꯒꯤ ꯑꯄꯥꯝꯕ ꯍꯥꯏꯕ ꯑꯃꯃꯨꯛ ꯂꯩꯇꯦꯗ꯫" "ꯑꯩ ꯄꯨꯝꯅꯃꯛ ꯈꯪꯉꯤ ꯇꯈꯦꯜꯂꯩ꯫ ꯅꯪ ꯑꯩꯉꯣꯟꯗ ꯀꯣꯏꯒꯅꯨ꯫ ꯑꯩ ꯅꯪꯕꯨ ꯃꯤꯑꯣꯏꯕ ꯑꯃꯅ ꯃꯤꯑꯣꯏꯕ ꯑꯃꯗ ꯄꯣꯛꯄ ꯃꯤꯅꯨꯡꯁꯤꯗꯣ ꯑꯩ ꯅꯪꯉꯣꯟꯗ ꯐꯥꯎꯏ꯫ ꯑꯗꯨꯒ ꯅꯪꯕꯨ ꯉꯁꯤ ꯑꯍꯥꯟꯕ ꯎꯕ ꯃꯤꯀꯨꯞꯁꯤꯗ ꯑꯃꯨꯛꯀ ꯍꯦꯟꯅ ꯅꯨꯡꯁꯤꯕ ꯄꯣꯛꯂꯦ꯫ ꯑꯩ ꯅꯪꯕꯨ ꯂꯧꯔꯒꯦ꯫ ꯑꯩꯈꯣꯏ ꯌꯨꯝꯗ ꯅꯪꯕꯨ ꯅꯨꯡꯉꯥꯏꯅ ꯊꯝꯂꯒꯦ ꯍꯥꯏꯅ ꯈꯜꯂꯤ꯫" "ꯇꯥꯗꯅ ꯇꯥꯛꯄꯤꯕ ꯑꯩꯒꯤꯗꯤ ꯂꯥꯏꯕꯛ ꯐꯕꯅꯤ꯫ ꯑꯗꯨꯕꯨ ꯑꯩꯅ꯫" ꯇꯈꯦꯜꯂꯩꯅ ꯉꯥꯡꯕ ꯂꯣꯏꯗ꯭ꯔꯤꯉꯩꯗ ꯇꯣꯝꯊꯤꯟ ꯇꯈꯦꯜꯂꯩꯒꯤ ꯅꯨꯡꯁꯤꯔ ꯃꯇꯧ ꯑꯗꯨꯗ ꯃꯅꯥꯛꯇ ꯆꯪꯁꯤꯜꯂꯛꯇꯨꯅ ꯃꯆꯤꯟ ꯃꯦꯜꯂꯤ꯫ "ꯌꯥꯔꯦ, ꯃꯈꯥ ꯇꯥꯔꯅꯨ꯫ ꯑꯩ ꯂꯣꯏꯅ ꯈꯪꯏ꯫ ꯅꯨꯄꯥ ꯅꯨꯄꯤ ꯌꯨꯝ ꯄꯥꯟꯃꯤꯟꯅꯕ ꯍꯥꯏꯕꯁꯦ ꯍꯔꯥꯎ ꯅꯨꯡꯉꯥꯏꯅ ꯂꯩꯃꯤꯟꯅꯒꯗꯕꯅꯤ꯫ ꯑꯩ ꯅꯪꯅ ꯋꯥꯕꯁꯦ ꯌꯦꯡꯕ ꯉꯝꯗꯦ꯫ ꯍꯣꯏ, ꯑꯍꯥꯟꯕꯗꯗꯤ ꯑꯩ ꯅꯪꯕꯨ ꯃꯤꯑꯣꯏꯕ ꯑꯃꯒꯤ ꯃꯤꯅꯨꯡꯁꯤꯗꯣ ꯑꯗꯨꯗ ꯐꯥꯎꯔꯝꯃꯤ꯫ ꯑꯗꯨꯕꯨ ꯉꯁꯤ ꯅꯪꯕꯨ ꯎꯔꯨꯕ ꯃꯤꯀꯨꯞꯁꯤꯗ ꯑꯩꯒꯤ ꯃꯅꯥꯛꯇ ꯌꯥꯝ ꯅꯛꯅ ꯆꯤꯡꯁꯤꯟꯕꯤꯔꯦ꯫ ꯑꯩ ꯉꯁꯤꯗꯤ ꯏꯁꯥꯁꯦ ꯄꯨꯡ ꯄꯪ ꯄꯪꯊꯈ꯭ꯔꯦ ꯇꯈꯦꯜꯂꯩ꯫ ꯂꯥꯛꯑꯣ, ꯉꯁꯤꯗꯤ ꯑꯩꯈꯣꯏꯗ ꯆꯠꯂꯁꯤ꯫ ꯑꯩ ꯅꯪꯕꯨ ꯄꯨꯔꯒꯦ꯫" "ꯇꯥꯗ, ꯑꯩ ꯉꯝꯃꯣꯏ꯫ ꯑꯩ ꯏꯃꯥꯒꯤ ꯃꯤꯆꯩ ꯇꯥꯕ ꯉꯝꯃꯣꯏ꯫ ꯑꯗꯨꯒ ꯑꯩꯅ ꯆꯦꯟꯕ ꯊꯣꯛꯂꯕꯗꯤ ꯏꯃꯥꯅ ꯑꯩꯕꯨ ꯄꯨꯟꯁꯤꯒꯤ ꯑꯣꯏꯅ ꯏꯟꯊꯣꯛꯄꯤꯔꯒꯅꯤ꯫" "ꯇꯈꯦꯜꯂꯩ, ꯑꯩ ꯄꯨꯝꯅꯃꯛ ꯈꯪꯏ꯫ ꯅꯪꯒꯤꯗꯃꯛ ꯑꯩ ꯂꯩꯔꯤꯁꯤꯗꯤ꯫" "ꯑꯩ ꯉꯝꯃꯣꯏ ꯇꯥꯗ꯫ ꯑꯩꯗꯤ ꯑꯄꯣꯛꯄꯤ ꯏꯃꯥꯒꯤ ꯃꯤꯅꯨꯡꯁꯤ ꯈꯪꯍꯧꯗ꯭ꯔꯕꯤꯅꯤ꯫ ꯏꯃꯥꯇꯣꯟꯒꯤ ꯃꯤꯆꯩ ꯃꯈꯥ ꯄꯣꯟꯅ ꯍꯤꯡꯖꯔꯤꯕꯤ ꯑꯩꯒꯤ ꯄꯨꯟꯁꯤꯅꯤ꯫ ꯑꯩ ꯉꯝꯃꯣꯏ꯫" ꯇꯣꯝꯊꯤꯟ ꯇꯈꯦꯜꯂꯩꯅ ꯁꯨꯡꯌꯥꯃ ꯌꯥꯃꯟꯗꯕꯗꯒꯤ ꯎꯄꯥꯏ ꯂꯩꯔꯝꯗꯦ꯫ ꯎꯄꯥꯏ ꯂꯩꯇ꯭ꯔꯕ ꯇꯣꯝꯊꯤꯟ ꯃꯔꯥꯏ ꯂꯨꯛꯅ ꯃꯄꯥꯟꯂꯣꯝꯗ ꯊꯣꯔꯛꯂꯝꯃꯤ꯫ ꯃꯇꯧꯗꯨ ꯎꯕꯗ ꯇꯥꯊꯣꯟꯅ, "ꯍꯥꯏ ꯏꯕꯨꯡꯉꯣ, ꯀꯩꯗꯧꯅꯔꯦ?" "ꯏꯅꯦ, ꯇꯈꯦꯜꯂꯩꯁꯤ ꯃꯌꯨꯝꯗ ꯊꯤꯟꯕꯤꯔꯨꯔꯣ, ꯑꯩꯁꯨ ꯍꯜꯂꯒꯦ꯫" "ꯍꯩꯃꯥ, ꯀꯔꯤ ꯇꯧꯔꯒꯦ? ꯅꯠꯇꯦ, ꯅꯈꯣꯏꯕꯨ ꯀꯔꯤ ꯉꯥꯡꯅꯔꯒꯦ ꯃꯤ? ꯉꯥꯏꯈꯣ, ꯉꯥꯏꯈꯣ, ꯑꯩ ꯋꯥ ꯍꯥꯏꯒꯦ, ꯑꯩ ꯍꯥꯏꯒꯦ, ꯑꯩ ꯍꯥꯏꯒꯦ꯫ ꯍꯥꯏ ꯇꯈꯦꯜꯂꯩ, ꯅꯪꯅ ꯅꯤꯡꯈꯤꯕꯗꯣ ꯍꯣꯡꯗꯕꯗꯣ ꯇꯧꯅꯨꯅꯦ꯫ ꯃꯁꯤ ꯅꯪꯕꯨ ꯅꯨꯡꯁꯤꯕꯒꯤ ꯃꯌꯥꯝꯅ ꯍꯥꯏꯔꯤꯕꯅꯤ꯫ ꯅꯪꯕꯨ ꯁꯨꯃꯥꯏꯅ ꯁꯨꯝ ꯀꯌꯥꯝ ꯀꯨꯏꯅ ꯋꯥꯗꯨꯅ ꯂꯩꯈꯤꯒꯦ ꯍꯥꯏꯕꯅꯣ? ꯍꯥꯏ, ꯆꯠꯂꯨ, ꯆꯠꯂꯨ꯫ ꯏꯕꯨꯡꯉꯣꯁꯤꯒꯤ ꯃꯇꯨꯡ ꯏꯜꯂꯒꯅꯦ, ꯆꯠꯂꯨ꯫ ꯃꯈꯥ ꯇꯥꯕ ꯈꯨꯗꯤꯡ ꯏꯅꯦꯅ ꯂꯣꯏꯅ ꯊꯦꯡꯅꯒꯅꯤ꯫" "ꯏꯅꯦ, ꯑꯩ ꯏꯃꯥꯒꯤ꯫" "ꯍꯥꯏ ꯇꯈꯦꯜꯂꯩ, ꯅꯪꯕꯨ ꯏꯅꯦꯅ ꯍꯥꯏꯔꯤꯕꯁꯦ ꯅꯪꯒꯤ ꯐꯅꯅꯕꯅꯤꯅꯦ꯫ ꯍꯩ, ꯍꯩ, ꯋꯥ ꯃꯈꯥ ꯇꯥꯅꯨꯀꯣ ꯅꯪ꯫ ꯆꯠꯂꯨꯀꯣ꯫ ꯅꯪꯒꯤ ꯌꯥꯏꯐꯅꯕꯅꯤ ꯁꯤꯜꯂꯤꯕꯁꯦ꯫ ꯍꯥꯏ, ꯍꯥꯏ, ꯏꯕꯨꯡꯉꯣ ꯇꯣꯝꯊꯤꯟ, ꯁꯦ, ꯇꯈꯦꯜꯂꯩꯁꯦ ꯄꯨꯔꯣ ꯌꯨꯝꯗ꯫ ꯏꯅꯦꯅꯅꯦ ꯐꯅꯕ ꯂꯣꯏꯅ ꯁꯤꯜꯂꯒꯦꯀꯣ꯫" ꯑꯁꯨꯝꯅ ꯍꯥꯏꯅꯔꯗꯨꯅ ꯇꯈꯦꯜꯂꯩ ꯌꯥꯅꯤꯡꯗ ꯌꯥꯅꯤꯡꯗ ꯆꯠꯄ ꯇꯥꯔꯝꯃꯤ꯫ ꯇꯈꯦꯜꯂꯩ ꯆꯦꯟꯈ꯭ꯔꯦ ꯍꯥꯏꯕꯒꯤ ꯄꯥꯎ ꯇꯥꯔꯝꯃꯤ꯫ ꯃꯃꯥꯇꯣꯟꯅ ꯃꯍꯥꯛꯄꯨ ꯃꯆꯥ ꯅꯠꯇꯦ ꯍꯥꯏꯗꯨꯅ ꯏꯟꯊꯣꯛꯂꯝꯃꯤ꯫ ꯇꯈꯦꯜꯂꯩ ꯊꯃꯣꯏ ꯁꯣꯛꯅ ꯀꯞꯆꯔꯝꯃꯤ꯫ ꯇꯣꯝꯊꯤꯟꯅ, "ꯇꯈꯦꯜꯂꯩ, ꯇꯣꯛꯑꯣꯕ꯫ ꯅꯁꯥꯗꯨ ꯌꯥꯔꯣꯏ꯫ ꯁꯦ, ꯇꯣꯛꯑꯣꯕꯁꯦ꯫" "ꯇꯥꯗ, ꯑꯩꯗꯤ ꯑꯄꯣꯛꯄꯤ ꯏꯃꯥꯒꯤ ꯃꯤꯅꯨꯡꯁꯤ ꯈꯪꯗꯅ ꯏꯃꯥꯇꯣꯟꯅ ꯆꯥꯎꯅꯕ ꯌꯣꯛꯄꯤꯔꯛꯄꯅꯤ꯫ ꯑꯗꯨꯒ ꯄꯥꯕꯅ ꯂꯥꯟꯐꯩꯗ ꯂꯩꯔꯤꯉꯩ ꯃꯇꯝ ꯑꯁꯤꯗ ꯑꯩꯅ ꯇꯧꯔꯤꯕꯁꯤ ꯌꯥꯝ ꯂꯥꯜꯂꯦ꯫" ꯇꯈꯦꯜꯂꯩ ꯊꯦꯝꯕ ꯌꯥꯈꯤꯗ꯭ꯔꯦ, ꯊꯃꯣꯏ ꯄꯦꯟꯅ ꯀꯞꯈ꯭ꯔꯦ꯫ ꯇꯧꯐꯝ ꯈꯪꯗ꯭ꯔꯕ ꯇꯣꯝꯊꯤꯟ ꯃꯃꯥꯕꯨ ꯀꯧꯁꯤꯜꯂꯝꯃꯤ꯫ "ꯏꯃꯥ! ꯏꯃꯧ! ꯑꯝꯇ ꯂꯥꯛꯑꯣ! ꯏꯃꯥ! ꯇꯈꯦꯜꯂꯩꯁꯦ ꯑꯩꯅ ꯊꯦꯝꯕ ꯌꯥꯗ꯭ꯔꯦ꯫" "ꯍꯩꯃꯥ! ꯏꯃꯧꯕꯨ ꯀꯩꯗꯧꯔꯒꯦꯅꯦ? ꯍꯥꯏ ꯍꯥꯏ, ꯕꯦꯝꯃ! ꯀꯔꯤꯒꯤꯅꯣꯅꯦ ꯅꯪꯅ ꯅꯄꯨꯛꯅꯤꯡ ꯑꯗꯨꯛ ꯅꯨꯡꯁꯤꯅ ꯀꯞꯂꯤꯕꯗꯨꯕꯣ? ꯏꯃꯥ ꯂꯩꯔꯤꯕꯁꯤꯗꯤ꯫ ꯁꯦ, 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 ꯀꯞꯄ ꯇꯣꯛꯂꯨꯁꯦ꯫ ꯅꯁꯥꯗꯣ ꯋꯥꯕꯅ ꯂꯣꯏꯔꯅꯤ ꯅꯪ꯫" ꯇꯈꯦꯜꯂꯩ ꯃꯅꯦꯝꯒꯤ ꯅꯨꯡꯁꯤꯕ ꯋꯥꯍꯩ ꯇꯥꯕꯗ ꯍꯦꯟꯅ ꯃꯄꯨꯛꯅꯤꯡ ꯅꯨꯡꯁꯤꯕ ꯍꯥꯏꯕꯗꯨ ꯑꯣꯏꯈ꯭ꯔꯦ꯫ ꯃꯅꯦꯝꯕꯨ ꯅꯨꯡꯁꯤꯅ ꯌꯦꯡꯂꯒ ꯍꯥꯏꯔꯛꯏ, "ꯏꯃꯥ, ꯅꯆꯥꯗꯤ ꯂꯥꯏꯕꯛ ꯊꯤꯕꯤꯅꯤ꯫ ꯏꯃꯥꯅ ꯅꯆꯥꯕꯨ ꯅꯨꯡꯁꯤꯕꯤꯌꯨꯀꯣ꯫ ꯏꯃꯥꯒꯤ ꯃꯤꯅꯨꯡꯁꯤꯅ ꯅꯆꯥꯒꯤ ꯄꯥꯡꯒꯜ ꯊꯧꯅꯥ ꯑꯣꯏꯖꯒꯦ, ꯏꯃꯥ꯫" "ꯑꯣ, ꯀꯌꯥꯗ ꯅꯨꯡꯁꯤꯈ꯭ꯔꯕꯅꯣ꯫ ꯍꯥꯏ, ꯏꯃꯥ ꯂꯩꯔꯤꯁꯤꯗꯤ ꯅꯪꯒꯤꯗꯃꯛ꯫ ꯏꯃꯥꯅꯅꯦ, ꯏꯃꯧꯒꯤ ꯀꯔꯤꯝꯇ ꯋꯥꯠꯍꯜꯂꯣꯏ꯫ ꯏꯃꯧꯅ ꯄꯥꯝꯕ ꯃꯤꯅꯨꯡꯁꯤ, ꯅꯨꯡꯁꯤꯕ ꯄꯨꯝꯕ ꯏꯃꯥꯅꯅꯦ, ꯏꯆꯥ ꯅꯤꯉꯣꯜꯃꯛ ꯃꯤ ꯈꯟꯅ ꯄꯤꯒꯅꯤ ꯏꯆꯥꯗ꯫ ꯁꯦ, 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 ꯀꯞꯀꯅꯨꯁꯦ, ꯋꯥꯔꯅꯤ ꯅꯁꯥꯗꯣ꯫ ꯇꯣꯛꯑꯁꯤ, ꯇꯣꯛꯑꯁꯤ꯫ ꯁꯦ, ꯁꯦ, ꯂꯩꯀꯥꯏꯒꯤ ꯃꯤ ꯂꯥꯛꯅꯔꯅꯤ, ꯃꯧ ꯌꯦꯡꯒꯦ ꯍꯥꯏꯅꯔꯅꯤ꯫ ꯏꯃꯧꯅ ꯀꯞꯄꯒ ꯂꯩꯔꯕꯗꯤ ꯏꯃꯥ ꯅꯨꯡꯉꯥꯏꯇꯦ꯫ ꯑꯗꯨꯅꯅꯦ, ꯍꯔꯥꯎ ꯍꯔꯥꯎ ꯅꯣꯛꯇꯨꯅ ꯂꯩꯌꯨꯀꯣ꯫" ꯇꯈꯦꯜꯂꯩ ꯃꯅꯦꯝꯒꯤ ꯋꯥꯍꯩ ꯇꯥꯕꯗ ꯊꯃꯣꯏꯗ ꯑꯋꯥꯠꯄ ꯑꯃꯠꯇ ꯂꯩꯇ꯭ꯔꯦ, ꯄꯨꯝꯅꯃꯛ ꯊꯜꯂꯦ ꯍꯥꯏꯅ ꯈꯜꯂꯝꯃꯤ꯫ ꯑꯁꯤꯒꯨꯝꯕ ꯃꯤꯅꯨꯡꯁꯤ ꯑꯁꯤ ꯇꯈꯦꯜꯂꯩꯗꯤ ꯄꯣꯛꯄꯗꯒꯤ ꯐꯪꯖꯔꯛꯇ꯭ꯔꯤ, ꯑꯗꯨꯅ ꯑꯗꯨꯛꯀꯤ ꯃꯇꯤꯛ ꯄꯦꯟꯖꯔꯝꯃꯤ꯫ ꯇꯈꯦꯜꯂꯩꯕꯨ ꯌꯦꯡꯕ ꯂꯩꯀꯥꯏ ꯃꯤꯌꯥꯝꯅ ꯂꯥꯛꯅꯔꯝꯃꯤ꯫ ꯅꯨꯄꯤ ꯑꯃꯅ, "ꯇꯣꯝꯕꯤ, ꯇꯣꯝꯕꯤ, ꯀꯗꯥꯏ ꯀꯗꯥꯏ ꯅꯃꯧꯗꯤ? ꯃꯁꯛ ꯌꯦꯡꯒꯦ ꯍꯥꯏꯗꯅꯅꯦ ꯑꯩꯈꯣꯏ ꯄꯨꯂꯞ ꯍꯦꯛ ꯇꯧꯅꯔꯒ ꯂꯥꯛꯂꯕꯅꯤ꯫" "ꯍꯩꯃꯥ, ꯏꯆꯦ, ꯏꯆꯦ ꯑꯩꯈꯣꯏ ꯃꯌꯥꯝ ꯂꯥꯛꯄꯤꯔꯤ, ꯂꯦꯡꯁꯤꯟꯕꯤꯔꯣ, ꯂꯦꯡꯁꯤꯟꯕꯤꯔꯣ꯫ ꯀꯗꯥꯏ ꯀꯗꯥꯏ ꯅꯃꯧꯗꯤ?" "ꯍꯥꯏ, ꯕꯦꯝꯃ, ꯏꯃꯥꯒꯤ ꯕꯦꯝꯃꯧ, ꯇꯈꯦꯜꯂꯩ, ꯅꯪꯕꯨ ꯃꯄꯥꯜꯗ ꯑꯃꯨꯛꯇ ꯊꯣꯛꯂꯛꯎꯅꯦ꯫ ꯀꯅꯥ ꯀꯅꯥꯅꯣ ꯌꯥꯝ ꯂꯥꯛꯏꯅꯦ ꯅꯪꯕꯣ?" "ꯏꯃꯥ꯫" ꯅꯨꯄꯤ ꯑꯃꯅ, "ꯑꯁ, ꯇꯣꯝꯕꯤ, ꯅꯪꯒꯤ ꯅꯃꯧꯁꯤꯗꯤ ꯑꯣꯟꯊꯣꯛꯅ ꯅꯨꯡꯁꯤꯈ꯭ꯔꯦꯗꯀꯣ꯫ ꯃꯁꯛꯅ ꯃꯁꯛ ꯐꯖꯔꯤꯕ, ꯀꯌꯥꯗ ꯂꯦꯝꯃꯤꯕꯅꯣ?" ꯑꯃꯅ ꯑꯃꯨꯛ, "ꯍꯣꯏꯅꯦ, ꯑꯣꯟꯊꯣꯛꯅ ꯐꯖꯈ꯭ꯔꯦ꯫ ꯅꯃꯧꯅ ꯂꯩꯀꯥꯏꯁꯤꯗ ꯃꯁꯛ ꯃꯇꯧ ꯈ꯭ꯋꯥꯏꯗꯒꯤ ꯐꯖꯕ ꯍꯦꯜꯂꯤꯅꯦ, ꯇꯣꯝꯕꯤ꯫" "ꯏꯆꯦ ꯑꯩꯈꯣꯏꯅꯅꯦ ꯅꯨꯡꯁꯤꯕꯤꯗꯨꯅ ꯄꯪꯍꯥꯏ ꯍꯥꯏꯕꯤꯔꯦ꯫" "ꯍꯥꯏꯖꯤꯟꯕ ꯅꯠꯇꯦꯅꯦ ꯅꯪꯕꯣ, ꯑꯣꯟꯊꯣꯛꯅ ꯅꯨꯡꯁꯤꯈ꯭ꯔꯦ ꯃꯤ꯫" ꯃꯤꯌꯥꯝꯒꯤ ꯅꯨꯡꯁꯤꯕ ꯃꯇꯧ ꯑꯗꯨ ꯎꯕꯗ ꯇꯈꯦꯜꯂꯩꯗꯤ ꯑꯋꯥꯕ ꯃꯈꯩ ꯀꯥꯎꯔꯝꯃꯤ꯫ ꯊꯃꯣꯏ ꯃꯥꯁꯨ ꯄꯦꯜꯂꯦ, ꯑꯁꯨꯝꯅ ꯑꯣꯏꯔꯛꯀꯅꯤ ꯍꯥꯏꯕ ꯊꯥꯖꯔꯨꯗꯅ ꯃꯪꯂꯥꯟꯒꯤ ꯃꯇꯧꯒꯨꯝꯅ ꯊꯣꯛꯂꯔꯦ ꯇꯈꯦꯜꯂꯩ ꯃꯍꯥꯛꯀꯤ ꯄꯨꯟꯁꯤꯗ꯫ ꯑꯁꯨꯝꯅ ꯑꯁꯨꯝ ꯂꯩꯔꯛꯄꯅ ꯇꯈꯦꯜꯂꯩꯒꯤ ꯃꯄꯥ ꯂꯪꯐꯩꯗ ꯊꯕꯛ ꯁꯨꯕ ꯆꯠꯈꯤꯕꯗꯨ ꯍꯜꯂꯛꯂꯝꯃꯤ꯫ ꯏꯕꯣꯍꯜꯅ ꯍꯜꯂꯛꯂ ꯃꯇꯨꯡꯗ ꯋꯥꯔꯤ ꯄꯨꯝꯕ ꯇꯥꯔꯝꯃꯤ꯫ ꯍꯩ ꯍꯩ, ꯃꯃꯥ, ꯑꯩꯅ ꯌꯨꯝꯗ ꯂꯩꯇꯕꯗ ꯏꯃꯨꯡꯁꯤ ꯃꯊꯛ ꯃꯈꯥ ꯑꯣꯜꯂꯦꯅꯦ ꯍꯥ꯫ ꯅꯪ ꯑꯃ ꯂꯩꯅ ꯂꯩꯅ ꯏꯆꯥꯕꯨ ꯀꯅꯥꯁꯨ ꯂꯩꯖꯗꯕꯒꯤ ꯃꯑꯣꯡꯗ ꯃꯃꯥ ꯅꯪ ꯇꯧꯔꯝꯂꯤꯕꯁꯦ ꯑꯩ ꯌꯥꯝ ꯅꯨꯡꯉꯥꯏꯇꯦꯀꯣ꯫ ꯊꯣꯏꯕꯤ ꯁꯅꯥꯅ, ꯕꯥꯕꯥ, ꯑꯗꯨꯅꯤ, ꯏꯃꯥꯁꯦ ꯑꯩꯅ ꯍꯥꯏꯕꯁꯨ ꯇꯥꯕꯤꯗꯦ꯫ ꯏꯆꯦꯗꯨ ꯌꯥꯝ ꯅꯨꯡꯉꯥꯏꯇꯦ꯫ ꯕꯥꯕꯥ ꯂꯩꯇꯕ ꯃꯇꯝꯗ ꯏꯃꯥꯅ ꯏꯆꯦꯕꯨ ꯊꯤꯅ ꯊꯤꯅ ꯆꯩꯕꯤ꯫ ꯕꯤꯃꯣꯂꯥꯅ ꯇꯈꯦꯜꯂꯩꯗ ꯊꯤꯅ ꯇꯧꯔꯕꯁꯨ ꯃꯄꯨꯔꯣꯏꯕꯅ ꯉꯥꯡꯕꯗꯗꯤ ꯀꯔꯤꯁꯨ ꯈꯨꯝꯂꯝꯗꯦ꯫ ꯍꯩ ꯍꯩ, ꯂꯣꯏꯁꯤꯜꯂꯨ ꯍꯧꯖꯤꯛꯃꯛ꯫ ꯏꯆꯥꯒꯤ ꯃꯅꯥꯛꯇ ꯆꯠꯀꯗꯧꯅꯤ ꯏꯕꯥꯅꯤ꯫ ꯕꯥꯕꯥ, ꯑꯩꯁꯨ ꯂꯥꯛꯀꯦ꯫ ꯏꯆꯦꯗꯣ ꯎꯗꯕ ꯌꯥꯝ ꯀꯨꯏꯔꯦ꯫ ꯆꯠꯀꯗꯕꯅꯤ, ꯆꯠꯀꯗꯕꯅꯤ꯫ ꯃꯃꯥ, ꯅꯪꯁꯨ ꯋꯥꯈꯜ ꯇꯥꯎꯅꯦ꯫ ꯌꯦꯡꯉꯨ, ꯑꯩꯅ ꯅꯪꯕꯨ ꯀꯌꯥꯗ ꯊꯥꯖꯈꯤꯕ꯫ ꯅꯪꯕꯨ ꯊꯥꯖꯕꯗꯨꯅ ꯃꯔꯝ ꯑꯣꯏꯔꯒ ꯑꯩꯅ ꯂꯥꯡꯐꯩꯗ ꯏꯆꯥꯁꯤꯡꯒꯤꯗꯃꯛ ꯊꯕꯛ ꯁꯨꯕ ꯅꯣꯝꯕ ꯆꯠꯄꯗ ꯆꯤꯡꯅꯕ ꯂꯩꯇ꯭ꯔꯤꯕꯅꯤ꯫ ꯑꯩꯅ ꯈꯜꯂꯤꯕꯁꯤꯒꯨꯝꯅ ꯅꯪꯅꯁꯨ ꯈꯜꯂꯝꯂꯕꯗꯤ ꯑꯩꯁꯦ ꯂꯥꯏꯕꯛ ꯐꯕ ꯃꯤ ꯍꯥꯏꯕꯗꯣ ꯑꯣꯏꯔꯝꯒꯗꯕꯅꯤ꯫ ꯃꯈꯣꯏ ꯕꯥꯕꯥ, ꯑꯩ ꯂꯥꯟꯈ꯭ꯔꯦ꯫ ꯑꯩꯅ ꯏꯆꯥ ꯇꯈꯦꯜꯂꯩꯕꯨ ꯏꯕꯣꯛ ꯊꯣꯛꯀꯤ ꯏꯆꯥ ꯅꯠꯇꯦ ꯍꯥꯏꯅ ꯈꯜꯂꯨꯕ ꯑꯩꯁꯦ ꯀꯌꯥꯗ ꯄꯪꯈ꯭ꯔꯕꯅꯣ꯫ ꯑꯩꯕꯨ ꯑꯃꯨꯛꯇ ꯉꯥꯛꯄꯤꯌꯨ꯫ ꯌꯥꯔꯦ, ꯌꯥꯔꯦ꯫ ꯄꯨꯝꯅꯃꯛꯇꯣ ꯍꯧꯈ꯭ꯔꯦ꯫ ꯆꯠꯂꯣ, ꯂꯣꯏꯁꯤꯜꯂꯣ꯫ ꯏꯆꯥꯒꯤ ꯃꯅꯥꯛꯇ ꯆꯠꯅꯕ ꯇꯧꯁꯤ꯫ ꯕꯤꯃꯣꯂꯥ ꯀꯔꯤꯁꯨ ꯍꯥꯏꯗꯅ ꯇꯨꯃꯤꯟꯅ ꯃꯐꯤ ꯂꯣꯏꯁꯤꯜꯂꯝꯃꯤ꯫ ꯑꯁꯨꯝꯅ ꯏꯕꯣꯍꯜ ꯑꯃꯗꯤ ꯕꯤꯃꯣꯂꯥ ꯃꯍꯥꯛꯀꯤ ꯃꯆꯥꯅꯨꯄꯤ ꯊꯣꯏꯕꯤ ꯁꯅꯥꯒ ꯂꯣꯏꯅꯅ ꯇꯈꯦꯜꯂꯩꯒꯤ ꯃꯅꯥꯛꯇ ꯂꯥꯛꯂꯝꯃꯤ꯫ ꯊꯣꯡꯒꯥꯜꯗ ꯃꯤ ꯈꯔ ꯂꯥꯛꯄꯗꯨ ꯎꯔꯗꯨꯅ ꯇꯣꯝꯕꯤꯅ ꯀꯅꯥꯅꯣ ꯍꯥꯏꯗꯨꯅ ꯌꯦꯡꯂꯛꯄꯗ ꯎꯔꯦ, ꯃꯃꯧ ꯅꯨꯄꯤꯒꯤ ꯃꯃꯥ ꯃꯄꯥ ꯂꯥꯛꯂꯤꯕꯗꯨ꯫ ꯃꯗꯨ ꯎꯕꯗ ꯇꯣꯝꯕꯤ ꯍꯔꯥꯎꯅ ꯀꯧꯁꯤꯟꯖꯔꯝꯃꯤ꯫ ꯍꯩꯃꯥ, ꯏꯅꯝꯃꯈꯣꯏ ꯇꯥꯗꯈꯣꯏ ꯂꯦꯡꯕꯤꯔꯛꯏ꯫ ꯌꯥꯅꯤ, ꯍꯦꯛꯇ ꯆꯪꯕꯤꯔꯛꯑꯣ꯫ ꯍꯥꯏ ꯍꯥꯏ, ꯕꯦꯝꯃ, ꯇꯈꯦꯜꯂꯩ, ꯅꯪ ꯏꯃꯥꯒ ꯄꯥꯕꯒ ꯂꯥꯛꯏꯅꯦ, ꯊꯣꯛꯂꯛꯎꯅꯦ ꯅꯪꯕꯣ꯫ ꯇꯈꯦꯜꯂꯩ ꯃꯅꯦꯝꯅ ꯀꯧꯔꯤꯕꯗꯨ ꯇꯥꯔꯗꯨꯅ ꯏꯃꯨꯡꯗꯒꯤ ꯊꯣꯛꯂꯛꯏ꯫ ꯎꯔꯦ, ꯃꯄꯥ ꯃꯃꯥ, ꯃꯅꯥꯎꯅꯨꯄꯤ ꯃꯈꯣꯏ ꯑꯍꯨꯝ ꯄꯨꯟꯅ ꯂꯦꯞꯇꯨꯅ ꯂꯩꯔꯤꯕꯗꯨ ꯎꯕꯗ ꯇꯈꯦꯜꯂꯩ ꯈꯪꯍꯧꯗꯅ ꯃꯃꯤꯠꯇꯒꯤ ꯃꯄꯤ ꯇꯥꯈꯤꯔꯝꯃꯤ꯫ ꯇꯈꯦꯜꯂꯩ ꯃꯃꯥ ꯃꯄꯥꯒꯤ ꯃꯅꯥꯛꯇ ꯆꯦꯟꯁꯤꯟꯗꯨꯅ ꯃꯈꯣꯡ ꯁꯣꯛꯅ ꯈꯨꯔꯨꯝꯂꯝꯃꯤ꯫ ꯏꯃꯥ, ꯕꯥꯕꯥ꯫ ꯌꯥꯔꯦ, ꯌꯥꯔꯦ꯫ ꯑꯩ ꯀꯔꯤꯒꯤ ꯀꯞꯂꯤꯕꯅꯣ ꯑꯉꯥꯎꯕꯤꯁꯤꯗꯤ? ꯍꯧꯖꯤꯛꯇꯤ ꯄꯥꯕ ꯂꯥꯛꯂꯕꯁꯤꯗꯤ ꯏꯆꯥꯒꯤ ꯀꯔꯤ ꯋꯥꯠꯂꯤ ꯍꯥ? ꯏꯃꯥꯒꯤ ꯏꯕꯦꯝꯃ, ꯅꯃꯥꯅ ꯋꯥꯈꯜ ꯊꯦꯟꯕꯤ ꯑꯣꯏꯔꯨꯕꯅ ꯏꯆꯥꯕꯨ ꯍꯟꯅ ꯌꯦꯡꯂꯨꯗ꯭ꯔꯦ꯫ ꯏꯃꯥꯕꯨ ꯋꯥꯔꯧꯒꯅꯨꯀꯣ꯫ ꯏꯃꯥ, ꯑꯩ ꯀꯔꯤꯁꯨ ꯋꯥꯔꯧꯗꯦ ꯏꯃꯥ꯫ ꯅꯆꯥꯅ ꯁꯣꯏꯈꯤ ꯂꯥꯟꯈꯤꯕ ꯄꯨꯝꯕ ꯉꯥꯛꯄꯤꯌꯨꯀꯣ ꯏꯃꯥ꯫ ꯊꯣꯏꯕꯤ ꯁꯅꯥꯅ, ꯏꯆꯦ꯫ ꯊꯣꯏꯕꯤ, ꯅꯪꯗꯤ ꯎꯗꯕ ꯌꯥꯝ ꯀꯨꯏꯔꯦ꯫ ꯑꯅꯥ ꯑꯌꯦꯛ ꯌꯥꯎꯗꯦꯀꯣ? ꯌꯥꯎꯗꯤꯌꯦ ꯏꯆꯦ꯫ ꯑꯩꯈꯣꯏꯅ ꯂꯥꯛꯆꯔꯤꯁꯦ ꯁꯨꯝꯗꯧꯕꯅꯤ꯫ ꯑꯩꯅ ꯂꯥꯡꯈꯨꯏꯗ ꯀꯨꯏꯅ ꯂꯩꯔꯨꯕꯅ ꯃꯐꯝ ꯃꯔꯥꯡ ꯑꯝꯇ ꯈꯪꯗ꯭ꯔꯦ꯫ ꯑꯗꯨꯅ ꯍꯧꯖꯤꯛꯇꯤ ꯏꯆꯥꯁꯦ ꯆꯥꯎꯅ ꯂꯨꯍꯣꯡꯕꯤꯔꯒꯦ ꯍꯥꯏꯅ ꯈꯜꯂꯤ꯫ ꯑꯩꯈꯣꯏꯒꯤꯗꯤ ꯂꯥꯏꯕꯛ ꯌꯥꯝꯅ ꯐꯕꯅꯤ꯫ ꯁꯨꯝꯗꯧꯁꯤ ꯍꯥꯏꯕꯗꯣ ꯍꯦꯛꯇ ꯄꯥꯡꯊꯣꯛꯂꯒ ꯂꯣꯏꯔꯦ꯫ ꯕꯤꯃꯣꯂꯥꯅ, ꯑꯩꯈꯣꯏꯅ ꯂꯥꯟꯈꯤꯕ ꯌꯥꯎꯔꯕꯁꯨ ꯋꯥꯔꯧ ꯄꯨꯛꯂꯧ ꯇꯧꯕꯤꯒꯅꯨ꯫ ꯍꯩꯃꯥ, ꯏꯅꯝꯃ, ꯑꯩ ꯀꯔꯤꯝꯇ ꯅꯨꯡꯉꯥꯏꯇꯕ ꯂꯩꯇꯦꯀꯣ꯫ ꯏꯅꯝꯃꯒ ꯇꯥꯗꯒ ꯂꯥꯛꯄꯤꯔꯤꯁꯦ ꯁꯤꯃꯨꯛ ꯅꯨꯡꯉꯥꯏꯕ ꯂꯩꯇ꯭ꯔꯦ꯫ ꯑꯗꯨꯗꯤ ꯅꯨꯃꯤꯠ ꯑꯐꯕ ꯑꯃ ꯌꯦꯡꯂꯒ ꯂꯨꯍꯣꯡꯕꯁꯦ ꯄꯥꯡꯊꯣꯛꯅꯕ ꯇꯧꯔꯁꯤꯅꯦ꯫ ꯌꯥꯏꯌꯦ, ꯌꯥꯏꯌꯦ, ꯑꯩꯒꯤꯗꯤ ꯏꯌꯥꯗ ꯍꯦꯛ ꯌꯥꯏ꯫ ꯍꯥꯏ, ꯕꯦꯝꯃ, ꯅꯪ ꯄꯥꯕꯈꯣꯏ ꯆꯥꯛ ꯆꯥꯔꯒ ꯆꯠꯈꯤꯅꯕ ꯆꯥꯛ ꯂꯥꯡꯉꯨꯅꯦ ꯅꯪꯕꯣ꯫ ꯌꯥꯔꯅꯤꯗ, ꯉꯁꯤꯒꯤꯗꯤ ꯆꯠꯆꯈ꯭ꯔꯒꯦ꯫ ꯅꯣꯡꯃ ꯐꯖꯅ ꯂꯥꯛꯂꯒ ꯆꯥꯔꯒꯦ꯫ ꯍꯧꯖꯤꯛꯇꯤ ꯏꯆꯥꯁꯤꯡꯒꯤ ꯃꯊꯧ ꯃꯉꯝꯁꯨ ꯄꯥꯡꯊꯣꯛꯂꯗꯧꯅꯤꯅ ꯇꯣꯏꯅ ꯆꯪꯊꯣꯛ ꯆꯪꯁꯤꯟꯁꯨ ꯇꯧꯅꯔꯗꯧꯅꯤ꯫ ꯑꯗꯨꯅꯦ, ꯉꯁꯤꯒꯤꯗꯤ ꯍꯜꯂꯒꯦ ꯑꯩꯈꯣꯏꯁꯨ꯫ ꯅꯣꯡꯃ ꯑꯣꯏꯅ ꯆꯥꯔꯒꯦ꯫ ꯑꯁꯨꯝꯅ ꯃꯌꯥꯝ ꯑꯗꯨ ꯍꯔꯥꯎ ꯍꯔꯥꯎ ꯋꯥꯔꯤ ꯋꯥꯇꯥꯏ ꯁꯥꯟꯅꯔꯝꯃꯤ꯫ ꯑꯍꯜ ꯃꯁꯦꯜ ꯅꯨꯡꯉꯥꯏꯅꯗꯕ ꯂꯩꯅꯗꯅ ꯌꯥꯝꯅ ꯊꯨꯅ ꯅꯨꯃꯤꯠ ꯑꯐꯕ ꯑꯃ ꯌꯦꯡꯂꯒ ꯇꯈꯦꯜꯂꯩ ꯑꯃꯗꯤ ꯇꯣꯝꯊꯤꯟ ꯂꯨꯍꯣꯡꯕꯤꯔꯝꯃꯤ꯫ ꯄꯨꯟꯁꯤꯗ ꯑꯋꯥꯕꯗꯅ ꯃꯁꯔꯨꯛ ꯑꯣꯏꯖꯔꯛꯂꯕ ꯇꯈꯦꯜꯂꯩꯒꯤ ꯄꯨꯟꯁꯤꯅ ꯅꯣꯡꯃꯇ ꯃꯤ ꯑꯃꯒꯤ ꯃꯐꯝꯗ ꯑꯀꯥꯏꯕ ꯑꯔꯥꯟꯕ ꯇꯧꯔꯨꯗꯕꯅ ꯃꯍꯥꯛꯀꯤ ꯄꯨꯟꯁꯤ ꯂꯝꯕꯤꯗ ꯑꯐꯕ ꯅꯨꯡꯉꯥꯏꯕ ꯍꯥꯏꯕꯗꯨ ꯄꯨꯟꯁꯤꯒꯤ ꯑꯊꯦꯡꯕꯗ ꯑꯐꯕ ꯅꯨꯡꯉꯥꯏꯕꯒꯤ ꯁꯔꯨꯛ ꯐꯪꯖꯈꯤꯔꯝꯃꯤ ꯑꯃꯗꯤ ꯏꯃꯨꯡ ꯑꯅꯤ ꯌꯥꯅꯗꯨꯅ ꯅꯨꯡꯁꯤ ꯆꯥꯟꯅꯅ ꯍꯔꯥꯎ ꯍꯔꯥꯎ ꯂꯩꯃꯤꯟꯅꯈꯤꯔꯝꯃꯤ꯫